ꯍꯥꯠꯈꯔꯕ ꯁꯝꯂꯥꯡꯅ ꯑꯩꯒꯤ ꯈꯖꯥꯏꯗ ꯊꯦꯡꯂꯛꯄ꯫ ꯍꯥꯠꯈꯔꯕ ꯁꯝꯂꯥꯡꯅ ꯑꯩꯒꯤ ꯈꯖꯥꯏꯗ ꯊꯦꯡꯂꯛꯄ꯫ ꯀꯣꯛꯂꯔꯣꯏꯗ꯭ꯔꯕ ꯅꯪꯒꯤ ꯁꯛꯇꯝꯒꯤ ꯃꯆꯨꯁꯦ ꯑꯩꯒꯤ ꯊꯃꯣꯏꯗ ꯍꯟꯖꯤꯟ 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 ꯁꯪꯈꯔꯦ꯫ ꯀꯅꯥꯗ ꯂꯥꯏꯆꯨꯔꯕ ꯑꯩꯅ ꯍꯪꯂꯤ ꯋꯥꯍꯪꯂꯤ ꯁꯤꯡꯂ? ꯀꯅꯥꯗ ꯂꯥꯏꯆꯨꯔꯕ ꯑꯩꯅ ꯍꯪꯂꯤ ꯋꯥꯍꯪꯂꯤ ꯁꯤꯡꯂ? ꯅꯪꯕꯨ ꯀꯌꯥꯝ ꯀꯨꯏꯅ ꯉꯥꯏꯈꯣꯒꯦ? ꯅꯪꯕꯨ ꯀꯌꯥꯝ ꯀꯨꯏꯅ ꯉꯥꯏꯈꯣꯒꯦ? ꯋꯥꯈꯜꯒꯤ ꯍꯧꯔꯛꯐꯝ ꯑꯣꯏꯕꯅ ꯅꯣꯡꯃꯇꯁꯨ ꯀꯥꯎꯗ꯭ꯔꯕ ꯅꯍꯥꯛꯄꯨ ꯑꯩꯅ ꯀꯔꯝꯅ ꯅꯤꯡꯁꯤꯡꯒꯅꯤ? ꯑꯩꯅ ꯀꯔꯝꯅ ꯅꯤꯡꯁꯤꯡꯒꯅꯤ? ꯑꯩꯅ ꯀꯔꯝꯅ ꯅꯤꯡꯁꯤꯡꯒꯅꯤ? ꯑꯗꯣ ꯁꯆꯤꯟꯒ, ꯅꯪꯉꯣꯟꯗ ꯊꯤꯡꯖꯤꯜꯂꯣ ꯍꯥꯏꯔꯒꯗꯤ ꯀꯩ ꯊꯤꯡꯖꯤꯟꯒꯅꯤ? ꯑꯩꯉꯣꯟꯗ ꯊꯤꯡꯖꯤꯜꯂꯣ ꯍꯥꯏꯔꯗꯤ ꯑꯣꯔꯒꯅꯥꯏꯖꯦꯁꯟ ꯁꯦꯝꯕꯁꯦ ꯊꯤꯡꯖꯤꯟꯕꯤꯔꯣꯅ ꯍꯥꯏꯔꯅꯤ꯫ ꯑꯣꯀꯦ꯫ ꯌꯥꯝꯃꯜꯂꯦꯕ, ꯌꯥꯝꯃꯜꯂꯦꯕ꯫ ꯑꯩ ꯍꯥꯏꯗꯤ ꯍꯧꯖꯤꯛ ꯃꯅꯤꯄꯨꯔ ꯌꯥꯝ ꯊꯤꯅ ꯕꯣꯔꯤꯡ ꯑꯣꯏ꯫ ꯑꯩ ꯑꯞꯒ꯭ꯔꯦꯗ ꯇꯧꯅꯤꯡꯗꯦ ꯂꯥꯏꯐꯁꯦ꯫ ꯑꯩ ꯍꯧꯖꯤꯛ ꯂꯩꯔꯤꯕ ꯆꯥꯡꯁꯦ ꯁꯤꯅ ꯕꯦꯁ ꯑꯣꯏꯌꯦꯅ ꯌꯥꯝ ꯊꯤꯅ ꯈꯟꯖꯕ ꯃꯤ ꯑꯃꯅꯦꯕ꯫ ꯀꯩꯒꯤꯅꯣꯗ ꯑꯩ ꯑꯦꯛꯁꯄꯥꯟ ꯁꯨꯡꯇꯧ ꯇꯧꯅꯤꯡꯗꯦ, ꯁꯤꯗꯩ ꯍꯦꯟꯅꯁꯨ ꯀꯔꯤꯝꯇ ꯇꯧꯅꯤꯡꯗꯦ꯫ ꯀꯩꯒꯤꯅꯣꯗ ꯌꯦꯠꯇ ꯆꯠꯂꯤ ꯑꯗꯨꯒꯤ ꯑꯣꯔꯒꯅꯥꯏꯖꯦꯁꯟ, ꯑꯣꯏꯗ ꯆꯠꯂꯤ ꯑꯗꯨꯒꯤ ꯑꯣꯔꯒꯅꯥꯏꯖꯦꯁꯟ, ꯌꯦꯠꯇ ꯊꯥꯡꯕꯒꯤꯁꯨ ꯌꯦꯠ ꯈꯣꯡꯊꯥꯡ ꯊꯤꯡꯕ ꯑꯣꯔꯒꯅꯥꯏꯖꯦꯁꯟ, ꯑꯣꯏꯗ ꯊꯥꯡꯕꯒꯤꯁꯨ ꯑꯣꯏ ꯈꯣꯡꯊꯥꯡ ꯊꯤꯡꯕ ꯑꯣꯔꯒꯅꯥꯏꯖꯦꯁꯟ꯫ ꯑꯣꯔꯒꯅꯥꯏꯖꯦꯁꯟ ꯃꯌꯥꯝꯁꯦ ꯌꯥꯝꯃꯟꯗꯅ ꯉꯥꯎꯔꯦ꯫ ꯑꯗꯨꯅ ꯑꯣꯔꯒꯅꯥꯏꯖꯦꯁꯟ ꯑꯅꯧꯕ ꯐꯣꯝ ꯇꯧꯕꯤꯔꯅꯣꯅ ꯑꯩ ꯍꯥꯏꯅꯤꯡꯉꯦ꯫ ꯑꯣꯀꯦ꯫ ꯑꯁꯨꯝꯕ ꯋꯥꯈꯜ ꯑꯃ ꯁꯆꯤꯟꯒꯒꯤꯗꯤ ꯀꯔꯝꯕ ꯋꯥꯈꯜ ꯂꯩ? ꯁꯆꯤꯟꯒꯅ ꯈꯟꯕ ꯑꯦꯛꯁꯇ꯭ꯔꯤꯝ ꯐꯦꯟꯇꯥꯁꯤ ꯑꯃ ꯍꯥꯏꯇꯥꯔꯦ꯫ ꯀꯩ ꯂꯩ? ꯁꯤꯌꯔ ꯇꯧꯕꯤꯌꯨ꯫ ꯑꯦꯛꯁꯇ꯭ꯔꯤꯝ ꯐꯦꯟꯇꯥꯁꯤꯁꯦ ꯑꯩꯁꯦ ꯃꯤꯁꯇꯔ ꯕꯤꯁꯁꯦ ꯑꯝꯇꯪ ꯍꯦꯟꯒꯦꯒꯗꯤ ꯈꯜꯂꯦ꯫ ꯑꯗꯣ ꯌꯥꯝ ꯋꯥꯠꯈꯤꯅꯤ꯫ ꯖꯤꯔꯤ ꯂꯥꯟ ꯉꯝꯗ꯭ꯔꯤ꯫ ꯖꯤꯔꯤ ꯂꯥꯟ ꯉꯝꯗ꯭ꯔꯤꯕ꯫ ꯑꯣ, ꯃꯤꯁꯇꯔ ꯕꯤꯁ ꯑꯁꯦ ꯃꯌꯥꯝ ꯌꯨꯇ꯭ꯌꯨꯕꯀꯤ ꯀꯤꯡꯅꯤꯀꯣ꯫ ꯑꯗꯣ ꯃꯉꯣꯟꯗ ꯍꯦꯟꯒꯦꯅ ꯈꯜꯂꯦꯕ꯫ ꯖꯤꯔꯤ ꯂꯥꯟꯗꯤ ꯉꯝꯗ꯭ꯔꯤꯕ ꯍꯥꯏꯇꯥꯔꯦ꯫ ꯖꯤꯔꯤ ꯂꯥꯟꯗꯤ ꯉꯝꯗ꯭ꯔꯤ꯫ ꯁꯆꯤꯟꯒ, ꯅꯪꯁꯦ ꯁꯕꯁꯀ꯭ꯔꯥꯏꯕꯔ ꯈ꯭ꯋꯥꯏꯗꯒꯤ ꯃꯁꯤꯡ ꯌꯥꯝꯕ ꯃꯅꯤꯄꯨꯔꯒꯤ ꯌꯨꯇ꯭ꯌꯨꯕꯔꯅꯤꯒ ꯍꯥꯏꯕꯁꯦ, ꯁꯤꯒꯤꯁꯤꯗ ꯊꯃꯣꯏꯗ ꯀꯔꯤ ꯐꯥꯎꯏ? ꯆꯠꯄꯗꯒ ꯁꯨꯝ ꯈꯟꯕ꯭ꯔꯥ, ꯑꯩꯁꯦ ꯃꯅꯤꯄꯨꯔꯒꯤ ꯑꯩꯈꯣꯏꯒꯤ ꯍꯥꯏꯌꯦꯁ ꯁꯕꯁꯀ꯭ꯔꯥꯏꯕꯔ ꯂꯩꯕ ꯃꯤ ꯑꯃꯅꯤ ꯀꯥꯏꯅ ꯏꯔꯨꯖꯕꯗꯒ ꯁꯨꯝ ꯐꯤꯜ ꯇꯧꯕ ꯌꯥꯎꯕ꯭ꯔꯥ? ꯀꯃꯥꯏꯅ ꯇꯧ? ꯑꯗꯨꯗꯨꯃꯗꯤ ꯑꯩ ꯁꯨꯛꯈꯟ ꯈꯟꯗꯦ꯫ ꯑꯣꯀꯦ꯫ ꯁꯕꯁꯀ꯭ꯔꯥꯏꯕꯔꯁꯤꯗꯤ ꯅꯝꯕꯔ ꯈꯛꯇꯅꯦꯕ꯫ ꯁꯕꯁꯀ꯭ꯔꯥꯏꯕꯔꯁꯤ ꯅꯝꯕꯔꯅꯦ, ꯃꯥꯒꯤ ꯃꯒꯨꯟꯁꯦ ꯌꯥꯎꯗꯤ ꯌꯥꯎꯏ, ꯇꯧꯕꯇꯕꯨ ꯑꯩꯗꯤ ꯃꯔꯨ ꯑꯣꯏꯅ ꯉꯁꯤ ꯑꯩ ꯊꯥꯒꯠꯀꯗꯕ ꯀꯟꯇꯦꯟ, ꯍꯌꯦꯡ ꯊꯥꯒꯠꯀꯗꯕ ꯀꯟꯇꯦꯟꯁꯦ ꯁꯤꯗ ꯃꯦꯟ ꯑꯣꯏꯅ ꯐꯣꯀꯁ ꯇꯧꯋꯦꯕ꯫ ꯀꯩꯒꯤꯅꯣꯗ ꯀꯟꯇꯦꯟꯗꯨꯅ ꯌꯥꯎꯗ꯭ꯔꯒ ꯁꯕꯁꯀ꯭ꯔꯥꯏꯕꯔꯗꯨꯅ ꯀꯩꯗꯧꯒꯗꯣꯏꯅꯣ? ꯁꯕꯁꯀ꯭ꯔꯥꯏꯕꯔ ꯑꯆꯧ ꯑꯆꯧꯕ ꯆꯦꯅꯦꯜ ꯃꯌꯥꯝ ꯑꯃ ꯂꯩ, ꯃꯤꯂꯤꯌꯟ ꯃꯤꯂꯤꯌꯟ ꯂꯩꯕꯁꯨ ꯃꯌꯥꯝ ꯂꯩ, ꯀꯟꯇꯦꯟꯗꯣ ꯅꯝꯃꯛꯇꯕꯗꯒꯤ, ꯐꯖꯔꯛꯇꯕꯗꯒꯤ ꯍꯟꯈꯤꯕ꯫ ꯑꯗꯨꯅ ꯑꯩꯗꯤ ꯀꯟꯇꯦꯟꯁꯤꯗ ꯑꯣꯏꯅ ꯑꯗꯨꯝ ꯐꯣꯀꯁ ꯇꯧ ꯂꯩꯕ꯫ ꯀꯟꯇꯦꯟꯁꯤꯕꯨ ꯐꯖꯅ ꯐꯣꯀꯁ ꯇꯧ ꯂꯩꯕ꯫ ꯑꯩꯅ ꯒ꯭ꯌꯥꯟ ꯇꯥꯔꯛꯄ ꯀꯥꯟꯗ ꯁꯕꯁꯀ꯭ꯔꯥꯏꯕꯔꯁꯨ ꯋꯥꯡ ꯂꯩꯔꯝꯒꯅꯤ, ꯔꯦꯚꯤꯅ꯭ꯌꯨꯁꯨ ꯋꯥꯡ ꯂꯩꯔꯝꯒꯅꯤ, ꯃꯤꯅꯁꯨ ꯃꯁꯛ ꯈꯪꯅꯔꯝꯒꯅꯤ꯫ ꯑꯦꯛꯖꯦꯛꯂꯤ꯫ ꯉꯁꯥꯏ ꯅꯥꯎꯕꯃꯩꯒꯤ ꯐꯦꯟꯇꯥꯁꯤꯗ CM ꯑꯣꯏꯕꯒꯤ ꯋꯥꯐꯝ ꯑꯃ ꯌꯥꯎꯔꯦ꯫ ꯑꯗꯨ CM ꯆꯨꯝꯅꯒꯤ ꯃꯅꯤꯄꯨꯔꯒꯤ CM ꯅꯠꯇꯦ, ꯄ꯭ꯔꯤꯊꯤꯕꯤꯒꯤ CM ꯐꯥꯎ ꯌꯥꯎꯈ꯭ꯔꯦꯀꯣ꯫ ꯑꯗ ꯁꯆꯤꯟꯒ, ꯅꯪꯅ ꯃꯅꯤꯄꯨꯔꯒꯤ CM ꯑꯣꯏꯇꯥꯔꯕ, ꯑꯗꯨꯗꯤ ꯅꯪꯅ ꯈ꯭ꯋꯥꯏꯗꯒꯤ ꯅꯪꯅ ꯄꯥꯝꯖꯅ ꯇꯧꯒꯦꯅ ꯈꯟꯕ ꯊꯕꯛꯁꯤ ꯀꯩꯅꯣ? ꯑꯩꯗꯤ ꯑꯩꯈꯣꯏ ꯀꯣꯏꯂꯥ ꯍꯥꯟꯅ ꯊꯥꯅꯤ, ꯑꯩꯈꯣꯏ ꯌꯨꯝ ꯃꯃꯥꯡꯒꯤ ꯀꯣꯏꯂꯥꯗꯣ꯫ ꯀꯣꯏꯂꯥꯒꯤꯁꯤ ꯃꯃꯥꯡꯗꯁꯨ ꯚꯤꯗꯤꯑꯣ ꯑꯃ ꯂꯩꯈ꯭ꯔꯕ ꯃꯥꯜꯂꯦ꯫ ꯂꯩ꯫ ꯂꯩꯀꯣ? ꯂꯩ꯫ ꯑꯣꯀꯦ꯫ ꯑꯗꯒꯤ ꯀꯣꯏꯂꯥꯁꯤ ꯏꯝꯐꯥꯜꯗꯒꯤꯗꯤ ꯊꯧꯕꯥꯜꯅ ꯍꯦꯟꯅ ꯊꯥꯏꯌꯦꯅ ꯇꯧꯕꯒꯤ ꯚꯥꯏꯔꯦꯜ ꯑꯃꯁꯨ ꯂꯩꯕ ꯃꯥꯜꯂꯦ꯫ ꯂꯩ, ꯌꯥꯝ ꯊꯤ ꯂꯩ꯫ ꯑꯗꯨ ꯀꯣꯏꯂꯥꯒꯤ ꯃꯇꯥꯡꯁꯦ ꯑꯣꯀꯦ꯫ ꯃꯌꯥꯝꯗꯤ ꯌꯥꯝ ꯌꯦꯠꯅꯩꯌꯦ꯫ ꯑꯗꯣ ꯂꯥꯟꯅꯁꯨ ꯈꯟꯕꯤꯒꯅꯨ꯫ ꯑꯩꯈꯣꯏꯒꯤ ꯂꯤꯂꯣꯡ ꯊꯣꯡꯕꯣꯛꯁꯦ ꯌꯥꯝ ꯊꯤꯅ ꯅꯨꯡꯉꯥꯏꯔꯦ꯫ ꯆꯥꯎꯊꯣꯛꯄꯩ ꯋꯥꯗꯤ ꯅꯠꯆꯗꯦ꯫ ꯑꯗꯨꯕꯨ ꯑꯩꯈꯣꯏ ꯑꯗꯥꯏꯗꯨꯕꯨꯗꯤ ꯌꯥꯗ꯭ꯔꯤꯀꯣ꯫ ꯍꯥꯏꯋꯦꯒꯤ ꯋꯥꯔꯤꯅꯤ꯫ ꯍꯥꯏꯋꯦꯒꯤ ꯂꯝꯕꯤ ꯀꯣꯏꯂꯥꯁꯦ ꯁꯨꯛ ꯁꯨꯛ ꯊꯥꯏ, ꯏꯔꯦꯞꯄꯨ ꯍꯦꯜꯂꯤ ꯊꯣꯟꯒꯠꯈꯤꯕꯗꯣ꯫ ꯁꯨꯡ ꯀꯥꯏꯁꯨ ꯀꯥꯏꯗꯦ꯫ ꯀꯩꯅꯣꯝꯃ ꯈꯤꯇꯪ ꯍꯦꯛ ꯀꯥꯏꯔꯛꯄꯒ ꯑꯩꯅ ꯌꯥꯝ ꯄꯦꯟꯖꯔꯤꯁꯦ, ꯍꯟꯗꯛꯀꯤ ꯀꯣꯏꯂꯥꯁꯦ ꯀꯅꯥ ꯄꯥꯏꯕꯅꯣꯗꯤ ꯑꯩ ꯈꯪꯖꯗꯦ꯫ ꯑꯩꯈꯣꯏ ꯁꯤꯒꯤ ꯈꯣꯡꯖꯣꯝ ꯄꯔꯤꯡꯒꯤ ꯑꯩꯈꯣꯏ ꯂꯤꯂꯣꯡꯕꯣꯛꯀꯤ ꯀꯩꯅꯣꯁꯦ, ꯀꯣꯏꯂꯥꯁꯦ ꯀꯝꯄꯅꯤ ꯑꯃꯅ ꯄꯥꯏ ꯀꯥꯏꯁꯨ ꯍꯥꯏꯅꯩꯌꯦꯕꯀꯣ꯫ ꯑꯗꯨ ꯀꯩꯅꯣꯝ ꯀꯥꯏꯔꯛꯄꯒꯤ ꯍꯦꯛꯇ ꯂꯝꯕꯤ ꯃꯁꯥ ꯑꯃ ꯗꯛ ꯂꯥꯎ ꯊꯤꯡꯖꯤꯜꯂ ꯇꯧꯈꯥꯏꯔꯒ ꯈꯨꯗꯛꯇ ꯗꯛ ꯂꯥꯎ ꯁꯦꯝꯕꯒꯤ ꯑꯗꯨꯒꯨꯝꯕ ꯐꯦꯁꯤꯂꯤꯇꯤꯁ ꯑꯃ ꯌꯥꯎꯔꯤꯕ, ꯇꯣꯉꯥꯟꯕ, ꯌꯥꯝ ꯁꯥꯊꯤꯕ, ꯏꯃꯥꯕꯣꯛꯍꯣꯏ ꯎꯔꯛꯇ꯭ꯔꯤꯕ ꯍꯥꯏꯇꯥꯔꯦ꯫ ꯑꯗꯨꯃꯗꯤ ꯌꯥꯝ ꯀꯜꯂꯛꯆꯩ꯫ ꯍꯧꯖꯤꯛ ꯀꯝꯄꯅꯤꯗꯨ ꯌꯥꯝ ꯊꯥꯒꯠꯅꯤꯡꯕ ꯍꯥꯏꯇꯥꯔꯦ, ꯃꯃꯤꯡꯗꯤ ꯈꯪꯗꯦ꯫ ꯀꯝꯄꯅꯤꯗꯨꯕꯨꯗꯤ ꯊꯥꯒꯠꯅꯤꯡꯉꯦ ꯍꯥꯏꯕꯅꯤꯀꯣ꯫ ꯑꯗꯣ ꯁꯥꯔꯁꯤꯡꯒꯔꯒꯤ ꯑꯩꯈꯣꯏꯅ ꯌꯥꯝꯅ ꯅꯨꯡꯉꯥꯏꯕꯁꯦ, ꯑꯩꯈꯣꯏ ꯋꯦꯜ ꯑꯦꯛꯁꯄꯣꯖ ꯇꯧꯋꯤꯀꯣ꯫ ꯁꯥꯔꯁꯤꯡꯒꯔꯒꯤ ꯐꯦꯃꯤꯂꯤ, ꯏꯃꯥ, then ꯁꯥꯔꯁꯤꯡꯒꯔꯒꯤ ꯋꯥꯏꯐ ꯃꯌꯥꯝꯁꯤꯁꯨ ꯂꯣꯏ ꯑꯦꯛꯁꯄꯣꯖ ꯇꯧꯔꯦ꯫ ꯑꯦꯟ ꯑꯒꯦꯟ, ꯁꯥꯔꯁꯤꯡꯒꯔꯕꯨ ꯄꯕ꯭ꯂꯤꯛꯅꯁꯨ, ꯃꯅꯤꯄꯨꯔ ꯃꯤꯌꯥꯝꯅ ꯌꯥꯝ ꯐꯖꯅ ꯄꯥꯝꯃꯦꯅ ꯂꯧꯋꯦ꯫ ꯑꯗ ꯁꯥꯔꯁꯤꯡꯒꯔꯒꯤ ꯑꯩꯈꯣꯏ ꯀꯟꯇꯦꯟꯁꯤꯡ, ꯅꯥꯎꯕꯃꯩ, ꯑꯦꯅꯤ ꯑꯣꯐ your team ꯍꯥꯏꯇꯥꯔꯦ, ꯌꯥꯝ ꯁ꯭ꯇꯔꯣꯡ ꯇꯤꯝ ꯑꯃꯁꯨ ꯂꯩ꯫ ꯑꯗꯨꯗ ꯌꯥꯝꯅ ꯔꯨꯔꯦꯜꯒꯤ ꯑꯣꯏꯕ ꯑꯩꯈꯣꯏ ꯃꯅꯤꯄꯨꯔ ꯈꯨꯡꯒꯪꯒꯤ ꯑꯁꯦꯡꯕ ꯃꯁꯛ ꯃꯌꯥꯝ ꯑꯃ, ꯑꯗꯒꯤ ꯑꯩꯈꯣꯏꯅꯒ ꯄꯨꯊꯣꯛꯄꯗ ꯅꯠꯇ꯭ꯔꯒ ꯍꯥꯏꯗꯣꯛꯄꯗ ꯏꯀꯥꯏꯒꯗꯕ ꯄꯣꯠ ꯃꯌꯥꯝ ꯑꯃꯁꯨ ꯄꯨꯊꯣꯛꯑꯒ ꯈꯪꯍꯟꯕꯒꯤ ꯁꯤꯒꯨꯝꯕꯒꯤ ꯅꯦꯆꯔ ꯑꯃꯁꯨ ꯑꯣꯏ꯫ ꯃꯁꯤ ꯀꯔꯤ ꯋꯥꯈꯜꯗꯒꯤꯅꯣ? ꯉꯁꯤ ꯁꯦꯠꯂꯤꯕ ꯁꯨꯃꯥꯏꯅ ꯗ꯭ꯔꯦꯁ ꯁꯦꯠꯂꯒ ꯍꯥꯏꯇꯥꯔꯦ, ꯍꯦꯔꯣ ꯁꯥꯔꯒ ꯇꯧꯕ ꯀꯟꯇꯦꯟꯇꯤ ꯁꯦꯝꯗꯦꯕ꯫ ꯁꯦꯝꯗꯦ꯫ ꯋꯥꯏ? ꯃꯔꯝꯁꯦ ꯑꯩꯈꯣꯏ ꯂꯝꯁꯦ, ꯍꯥꯏꯕꯗꯤ ꯁꯝꯅ ꯍꯥꯏꯔꯕꯗ, ꯏꯁꯦꯡ ꯁꯦꯡꯅ ꯍꯥꯏꯒꯦ, ꯏꯝꯐꯥꯜꯗ ꯀꯟꯇꯦꯟ ꯂꯩꯇꯦ꯫ ꯑꯩꯒꯤ ꯑꯣꯏꯕ ꯃꯣꯠꯇꯀꯣ, ꯑꯩ ꯌꯦꯡꯉꯝꯃꯦ, ꯏꯝꯐꯥꯜꯗ ꯂꯩꯔꯒ ꯀꯟꯇꯦꯟꯁꯦ ꯁꯦꯝꯕ ꯇ꯭ꯔꯥꯏ ꯇꯧꯋꯦꯕꯀꯣ, ꯚ꯭ꯌꯨ ꯌꯥꯗꯦꯕ꯫ ꯃꯁꯤ ꯃꯌꯥꯝꯅ ꯎꯅꯤꯡꯉꯤꯕ ꯄꯣꯠꯁꯦ, ꯃꯌꯥꯝꯅ ꯎꯕ ꯋꯥꯠꯄ ꯖꯒꯥꯁꯤꯡꯁꯦ ꯎꯠꯂꯒꯗꯤ ꯃꯈꯣꯏꯅꯁꯨ ꯍꯦꯟꯅ ꯄꯥꯝꯕꯤ, ꯅꯨꯡꯁꯤꯌꯦꯕꯀꯣ꯫ ꯑꯗꯣ ꯑꯩꯅ ꯏꯝꯐꯥꯜꯗ ꯀꯟꯇꯦꯟ ꯂꯩꯇꯦ ꯍꯥꯏꯁꯦ ꯁꯨꯡꯂꯩ ꯂꯩꯇꯕꯃꯛꯇꯤ ꯅꯠꯇꯦ꯫ ꯇꯧꯕꯇꯕꯨ ꯁꯝꯅ ꯍꯥꯏꯔꯕꯗ, ꯐꯣꯔ ꯑꯦꯛꯖꯥꯝꯄꯜ, ꯈꯨꯗꯝ ꯑꯃꯇꯪ ꯄꯤꯖꯒꯦꯕ꯫ ꯁꯤꯡꯖꯃꯩ ꯂꯝꯕꯤꯁꯦ ꯑꯩꯅ ꯌꯧꯔꯛꯄ ꯃꯇꯝꯗ, ꯃꯌꯥꯝ ꯁꯤꯡꯖꯃꯩ ꯌꯧꯔꯛꯑꯦ ꯍꯥꯏꯕ ꯋꯥꯍꯩꯁꯦ ꯀꯅꯥꯝꯇꯅ ꯑꯦꯛꯁꯥꯏꯠꯃꯦꯟꯒꯤ ꯐꯤꯜꯗꯣ ꯐꯪꯉꯣꯏꯕ꯫ ꯐꯥꯎꯗꯦ, ꯌꯦꯁ꯫ ꯍꯥꯏꯕꯗꯤ ꯃꯤ ꯂꯣꯏꯅ ꯑꯗꯨ ꯂꯝꯕꯤꯗ ꯐꯥꯎꯔ ꯂꯥꯛꯄꯅꯤꯅ꯫ ꯑꯗꯨꯅ ꯁꯝꯅ ꯍꯥꯏꯔꯕꯗ ꯑꯩꯈꯣꯏꯒꯤ ꯃꯌꯥꯝ, ꯑꯩꯈꯣꯏ ꯂꯝꯁꯦ ꯆꯔꯥꯡꯄꯥꯠꯅꯦ, ꯑꯩꯈꯣꯏ ꯁꯨꯃꯥꯏ ꯁꯨꯃꯥꯏꯅ ꯇꯧꯋꯤ ꯈꯣꯠꯂꯦ, ꯁꯤꯗ ꯁꯤ ꯂꯩ, ꯅꯥꯎꯃꯩꯁꯦ ꯑꯩꯈꯣꯏ ꯇꯧꯕꯨꯜꯅꯦ ꯈꯣꯠꯄꯅꯦ, ꯅꯣꯡꯄꯣꯛ ꯁꯦꯛꯃꯥꯏꯗ ꯇꯧꯕꯨꯜ ꯀꯧꯕ ꯂꯝ ꯑꯃ ꯂꯩ ꯍꯥꯏꯁꯦ ꯅꯥꯎꯃꯩꯅ ꯎꯠꯂꯦꯕ꯫ ꯌꯦꯁ꯫ ꯑꯗꯨꯒ ꯑꯩꯗꯤ ꯂꯝ ꯔꯤꯄ꯭ꯔꯖꯦꯟ ꯇꯧꯕꯁꯦ ꯁꯨꯃꯥꯏꯅ ꯑꯌꯥꯝꯕ ꯇꯧꯒꯜꯂꯦ꯫ "ꯏꯕꯣ, ꯅꯪ ꯀꯩ ꯂꯝꯗꯩꯅꯣ?" ꯍꯥꯏ꯫ "ꯑꯩ ꯆꯔꯥꯡꯄꯥꯠꯇꯩꯅꯦ" ꯍꯥꯏ꯫ ꯆꯔꯥꯡꯄꯥꯠ ꯈꯪꯕ ꯃꯤꯅ ꯈꯪꯉꯝꯃꯦ, ꯈꯪꯗꯕ ꯃꯤꯅ, "ꯆꯔꯥꯡꯄꯥꯠꯁꯦ ꯀꯥꯏ ꯂꯩꯒꯦ?" "ꯊꯧꯕꯥꯜ ꯂꯣꯝꯗ ꯂꯩ"꯫ "ꯑꯩ ꯀꯥꯏꯗꯩꯅꯣ?" "ꯑꯩ ꯊꯧꯕꯥꯜꯗꯩꯅꯦ" ꯍꯥꯏꯗꯦꯕ꯫ ꯑꯍꯥꯟꯕꯗ ꯆꯔꯥꯡꯄꯥꯠ ꯑꯃ ꯍꯥꯟꯅ ꯄꯜꯂꯦꯕ, ꯑꯗꯨ ꯃꯇꯨꯡꯗ ꯈꯪꯗꯕꯗꯩ ꯊꯧꯕꯥꯜ ꯑꯃꯨꯛ ꯇꯞꯄꯛꯑꯦꯕ꯫ ꯑꯗꯨꯃꯥꯏꯅ ꯇꯧꯔꯒ ꯃꯔꯤ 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 ꯇꯞꯄꯛꯑꯒꯀꯣ, ꯔꯤꯄ꯭ꯔꯖꯦꯟ ꯇꯧꯋꯦ ꯍꯥꯏꯇꯥꯔꯦ꯫ ꯑꯗꯨꯅ ꯑꯩꯗꯤ ꯔꯨꯔꯦꯜꯒꯤ ꯑꯣꯏꯕ ꯄꯣꯠꯁꯦ ꯌꯥꯝꯅ ꯅꯨꯡꯉꯥꯏꯖꯩꯌꯦ꯫ ꯑꯩꯅ ꯀꯟꯇꯦꯟ ꯁꯦꯝꯕ ꯃꯇꯝꯗ ꯀꯟꯇꯦꯟꯁꯦ ꯈꯨꯠꯂꯩꯇꯦ ꯂꯩ ꯔꯨꯔꯦꯜꯒꯤꯗꯤ꯫ ꯑꯗꯨ ꯃꯤꯅꯁꯨ ꯎꯕ ꯋꯥꯠꯄꯅꯤꯅ, ꯍꯥꯏꯗꯤ ꯍꯧꯖꯤꯛꯐꯥꯎꯒꯤ ꯑꯣꯏꯅꯗꯤ ꯌꯥꯝꯅ ꯅꯨꯡꯉꯥꯏꯅ ꯆꯠꯂꯤ꯫ ꯑꯗꯨꯅꯅꯦ ꯃꯌꯥꯝꯅ ꯅꯨꯡꯁꯤꯕꯤꯔꯤꯁꯦ꯫ ꯑꯣꯀꯦ, ꯌꯥꯝ ꯅꯨꯡꯉꯥꯏꯖꯩ꯫ ꯗꯥꯕꯤꯠ, ꯃꯥꯁꯇꯔ ꯁ꯭ꯇ꯭ꯔꯣꯛ ꯑꯣꯏꯈꯔꯦꯀꯣ꯫ ꯏꯁꯩꯁꯤ ꯑꯩꯗꯤ ꯍꯧꯖꯤꯛꯈꯛ ꯔꯤꯂꯤꯁ ꯇꯧꯕꯅꯦꯁꯦ ꯗꯥꯕꯤꯠꯅ ꯍꯥꯏꯔꯛꯑ ꯈꯪꯕꯅꯦ ꯉꯁꯥꯏ꯫ ꯑꯗꯨꯒ ꯏꯁꯩꯁꯤꯗꯤ already it went so viral. ꯐꯦꯁꯕꯨꯛꯇ ꯔꯤꯜꯁ ꯃꯌꯥꯝ ꯁꯦꯝꯈ꯭ꯔꯦ, ꯗꯥꯟꯁ ꯀꯣꯚꯔ ꯇꯧꯈ꯭ꯔꯦ, ꯑꯗꯒꯤ ꯏꯁꯩꯁꯤꯒꯤ ꯃꯇꯦꯛ ꯃꯇꯦꯛ ꯁꯛꯄ ꯃꯌꯥꯝ ꯑꯃ ꯊꯥꯒꯠꯅꯔꯛꯈ꯭ꯔꯦ ꯐꯦꯁꯕꯨꯛꯇ꯫ ꯗꯥꯕꯤꯠ, ꯁꯤꯃꯗꯤ ꯌꯥꯝ ꯊꯤꯅ ꯄꯣꯄꯨꯂꯔ ꯑꯣꯏꯔꯦ꯫ ꯍꯧꯖꯤꯛꯁꯦ ꯁꯥꯆꯤꯟꯒꯔꯅꯦ, ꯅꯥꯎꯕꯃꯩꯅꯦ, ꯑꯗꯨꯒ ꯂꯟꯆꯦꯟꯕꯅꯦ, ꯑꯩꯈꯣꯏ ꯂꯩꯔꯦ꯫ ꯀꯥꯔꯟ ꯈꯔ ꯉꯥꯡ ꯇꯥꯔꯦ, ꯗꯥꯕꯤꯠ, ꯋꯥꯔꯧꯕꯤꯔꯣꯏ꯫ ꯑꯩꯈꯣꯏꯀꯣ ꯈꯤꯇꯪ ꯃꯌꯥꯝ ꯏꯟꯖꯣꯏ ꯇꯧꯅꯕ꯫ ꯉꯁꯥꯏ ꯗꯥ ꯗꯤꯅꯦꯁꯀꯤ ꯌꯥꯝ ꯁꯦꯔꯤꯌꯁ ꯅꯣꯠ, ꯌꯥꯝ ꯁ꯭ꯄꯤꯔꯤꯆꯨꯋꯦꯜ ꯑꯣꯏꯕ ꯄꯥꯔꯠ ꯌꯥꯎꯈ꯭ꯔꯦ꯫ ꯑꯗꯣ ꯍꯟꯗꯛꯇꯤ ꯈꯔ ꯂꯥꯡ ꯇꯥꯔꯦ꯫ ꯁꯥꯆꯤꯟꯒꯔ, ꯀꯩ ꯍꯥꯏꯒꯦ? ꯅꯩꯔꯗꯧꯅꯤ꯫ ꯅꯩꯔꯗꯧꯅꯤ, ꯌꯦꯁ꯫ ꯑꯗꯣ ꯁꯥꯆꯤꯟꯒꯔꯅ ꯉꯁꯥꯏ ꯑꯩꯈꯣꯏꯒꯤ ꯀꯥ ꯅꯔꯦꯟꯗ꯭ꯔ ꯅꯤꯉꯣꯝꯕꯅ ꯃꯥꯒꯤ ꯃꯁꯛ ꯐꯖꯕꯒꯤ ꯍꯥꯏꯇꯥꯔꯦꯀꯣ, ꯇꯥꯈꯤꯕ ꯗꯁꯥ ꯈꯔꯒꯤ ꯋꯥꯔꯤ ꯂꯤ ꯀꯥꯟꯗ ꯁꯤ ꯄ꯭ꯔꯤꯡ ꯄ꯭ꯔꯤꯡ ꯆꯣꯡꯕ ꯑꯩ ꯎꯏꯕꯀꯣ꯫ ꯃꯥꯟꯅꯕ ꯌꯥꯎꯕ꯭ꯔꯥ, ꯀꯃꯥꯏꯅ ꯇꯧꯏ? ꯑꯩꯒꯤꯗꯤ ꯀꯔꯤꯝ ꯇꯥꯔꯛꯇꯦꯗ꯫ ꯍꯥꯏꯗꯤ ꯑꯗꯨꯒꯨꯝꯕ ꯗꯁꯥ ꯇꯥꯔꯛꯇꯦꯕ꯫ ꯗꯁꯥ ꯇꯥꯔꯛꯇꯦꯕ꯫ ꯅꯨꯄꯤꯅ ꯉꯥꯎꯅꯕꯁꯦ ꯈꯔ ꯋꯥꯠꯂꯦ ꯑꯩꯁꯦ꯫ ꯋꯥꯠꯂꯦꯕ꯫ ꯑꯣꯀꯦ꯫ ꯅꯪꯅ ꯄꯥꯝꯖꯔꯨꯕ ꯃꯇꯝꯗ ꯃꯣꯏꯅꯒ ꯌꯥꯔꯛꯇꯕꯒꯗꯤ ꯌꯥꯎꯕ꯭ꯔꯥ? ꯀꯃꯥꯏꯅ ꯇꯧꯏ? ꯌꯥꯔꯛꯇꯕꯁꯦ ꯃꯁꯤꯡ ꯈꯔ ꯌꯥꯝꯃꯦ꯫ ꯈꯔ ꯌꯥꯝꯃꯦꯕ꯫ ꯈꯔ ꯌꯥꯝꯃꯦ꯫ ꯀꯩ ꯐꯥꯎꯏ ꯊꯃꯣꯏꯗ? ꯃꯁꯦ ꯀꯨꯆꯨ ꯃꯨꯔꯨꯗꯕꯩꯅꯦ ꯍꯥꯏꯇꯥꯏ꯫ ꯉꯁꯥꯏ ꯂꯟꯆꯦꯟꯕꯅ ꯀꯨꯆꯨ ꯃꯨꯕꯩ ꯗꯁꯥꯗꯣ꯫ ꯍꯣꯏ꯫ ꯑꯃꯨꯕ ꯅꯨꯄꯥ ꯀꯣꯏꯈ꯭ꯔꯤꯔꯥ, ꯀꯃꯥꯏꯅ ꯇꯧꯔꯤꯅꯣ? ꯈꯪꯗꯦꯗ, ꯁꯨꯡ ꯄꯥꯝ ꯄꯥꯝꯕꯤꯔꯛꯇꯦ ꯅꯨꯄꯤꯅ꯫ ꯅꯨꯄꯤꯅ ꯌꯥꯒꯟꯗꯕ ꯅꯨꯄꯥ ꯑꯣꯏꯌꯦ ꯑꯩꯁꯦ꯫ ꯑꯌꯥꯝꯕꯗ ꯑꯩꯅ ꯍꯥꯏꯔꯨ ꯍꯥꯏꯔꯨꯁꯤꯡꯁꯦ꯫ ꯑꯁꯨꯝꯕ ꯋꯥꯈꯜ ꯑꯃ ꯁꯆꯤꯟꯒꯒꯤꯗꯤ ꯀꯔꯝꯕ ꯋꯥꯈꯜ ꯂꯩ? ꯁꯆꯤꯟꯒꯅ ꯈꯟꯕ ꯑꯦꯛꯁꯇ꯭ꯔꯤꯝ ꯐꯦꯟꯇꯥꯁꯤ ꯑꯃ ꯍꯥꯏꯇꯥꯔꯦ꯫ ꯀꯩ ꯂꯩ? ꯁꯤꯌꯔ ꯇꯧꯕꯤꯌꯨ꯫ ꯑꯦꯛꯁꯇ꯭ꯔꯤꯝ ꯐꯦꯟꯇꯥꯁꯤꯁꯦ ꯑꯩꯁꯦ ꯃꯤꯁꯇꯔ ꯕꯤꯁꯁꯦ ꯑꯝꯇꯪ ꯍꯦꯟꯒꯦꯒꯗꯤ ꯈꯜꯂꯦ꯫ ꯑꯗꯣ ꯌꯥꯝ ꯋꯥꯠꯈꯤꯅꯤ꯫ ꯖꯤꯔꯤ ꯂꯥꯟ ꯉꯝꯗ꯭ꯔꯤ꯫ ꯖꯤꯔꯤ ꯂꯥꯟ ꯉꯝꯗ꯭ꯔꯤꯕ꯫ ꯑꯣ, ꯃꯤꯁꯇꯔ ꯕꯤꯁ ꯑꯁꯦ ꯃꯌꯥꯝ ꯌꯨꯇ꯭ꯌꯨꯕꯀꯤ ꯀꯤꯡꯅꯤꯀꯣ꯫ ꯑꯗꯣ ꯃꯉꯣꯟꯗ ꯍꯦꯟꯒꯦꯅ ꯈꯜꯂꯦꯕ꯫ ꯖꯤꯔꯤ ꯂꯥꯟꯗꯤ ꯉꯝꯗ꯭ꯔꯤꯕ ꯍꯥꯏꯇꯥꯔꯦ꯫ ꯖꯤꯔꯤ ꯂꯥꯟꯗꯤ ꯉꯝꯗ꯭ꯔꯤ꯫ ꯁꯆꯤꯟꯒ, ꯅꯪꯁꯦ ꯁꯕꯁꯀ꯭ꯔꯥꯏꯕꯔ ꯈ꯭ꯋꯥꯏꯗꯒꯤ ꯃꯁꯤꯡ ꯌꯥꯝꯕ ꯃꯅꯤꯄꯨꯔꯒꯤ ꯌꯨꯇ꯭ꯌꯨꯕꯔꯅꯤꯒ ꯍꯥꯏꯕꯁꯦ, ꯁꯤꯒꯤꯁꯤꯗ ꯊꯃꯣꯏꯗ ꯀꯔꯤ ꯐꯥꯎꯏ? ꯆꯠꯄꯗꯒ ꯁꯨꯝ ꯈꯟꯕ꯭ꯔꯥ, ꯑꯩꯁꯦ ꯃꯅꯤꯄꯨꯔꯒꯤ ꯑꯩꯈꯣꯏꯒꯤ ꯍꯥꯏꯌꯦꯁ ꯁꯕꯁꯀ꯭ꯔꯥꯏꯕꯔ ꯂꯩꯕ ꯃꯤ ꯑꯃꯅꯤ ꯀꯥꯏꯅ ꯏꯔꯨꯖꯕꯗꯒ ꯁꯨꯝ ꯐꯤꯜ ꯇꯧꯕ ꯌꯥꯎꯕ꯭ꯔꯥ? ꯀꯃꯥꯏꯅ ꯇꯧꯏ? ꯑꯗꯨꯗꯨꯃꯗꯤ ꯑꯩ ꯁꯨꯛꯈꯟ ꯈꯟꯗꯦ꯫ ꯑꯣꯀꯦ꯫ ꯁꯕꯁꯀ꯭ꯔꯥꯏꯕꯔꯁꯤꯗꯤ ꯅꯝꯕꯔ ꯈꯛꯇꯅꯦꯕ꯫ ꯁꯕꯁꯀ꯭ꯔꯥꯏꯕꯔꯁꯤ ꯅꯝꯕꯔꯅꯦ, ꯃꯥꯒꯤ ꯃꯒꯨꯟꯁꯦ ꯌꯥꯎꯗꯤ ꯌꯥꯎꯏ, ꯇꯧꯕꯇꯕꯨ ꯑꯩꯗꯤ ꯃꯔꯨ ꯑꯣꯏꯅ ꯉꯁꯤ ꯑꯩ ꯊꯥꯒꯠꯀꯗꯕ ꯀꯟꯇꯦꯟ, ꯍꯌꯦꯡ ꯊꯥꯒꯠꯀꯗꯕ ꯀꯟꯇꯦꯟꯁꯦ ꯁꯤꯗ ꯃꯦꯟ ꯑꯣꯏꯅ ꯐꯣꯀꯁ ꯇꯧꯋꯦꯕ꯫ ꯀꯩꯒꯤꯅꯣꯗ ꯀꯟꯇꯦꯟꯗꯨꯅ ꯌꯥꯎꯗ꯭ꯔꯒ ꯁꯕꯁꯀ꯭ꯔꯥꯏꯕꯔꯗꯨꯅ ꯀꯩꯗꯧꯒꯗꯣꯏꯅꯣ? ꯁꯕꯁꯀ꯭ꯔꯥꯏꯕꯔ ꯑꯆꯧ ꯑꯆꯧꯕ ꯆꯦꯅꯦꯜ ꯃꯌꯥꯝ ꯑꯃ ꯂꯩ, ꯃꯤꯂꯤꯌꯟ ꯃꯤꯂꯤꯌꯟ ꯂꯩꯕꯁꯨ ꯃꯌꯥꯝ ꯂꯩ, ꯀꯟꯇꯦꯟꯗꯣ ꯅꯝꯃꯛꯇꯕꯗꯒꯤ, ꯐꯖꯔꯛꯇꯕꯗꯒꯤ ꯍꯟꯈꯤꯕ꯫ ꯑꯗꯨꯅ ꯑꯩꯗꯤ ꯀꯟꯇꯦꯟꯁꯤꯗ ꯑꯣꯏꯅ ꯑꯗꯨꯝ ꯐꯣꯀꯁ ꯇꯧ ꯂꯩꯕ꯫ ꯀꯟꯇꯦꯟꯁꯤꯕꯨ ꯐꯖꯅ ꯐꯣꯀꯁ ꯇꯧ ꯂꯩꯕ꯫ ꯑꯩꯅ ꯒ꯭ꯌꯥꯟ ꯇꯥꯔꯛꯄ ꯀꯥꯟꯗ ꯁꯕꯁꯀ꯭ꯔꯥꯏꯕꯔꯁꯨ ꯋꯥꯡ ꯂꯩꯔꯝꯒꯅꯤ, ꯔꯦꯚꯤꯅ꯭ꯌꯨꯁꯨ ꯋꯥꯡ ꯂꯩꯔꯝꯒꯅꯤ, ꯃꯤꯅꯁꯨ ꯃꯁꯛ ꯈꯪꯅꯔꯝꯒꯅꯤ꯫ ꯑꯦꯛꯖꯦꯛꯠꯂꯤ꯫ ꯉꯁꯥꯏ ꯅꯥꯎꯕꯃꯩꯒꯤ ꯐꯦꯟꯇꯥꯁꯤꯗ CM ꯑꯣꯏꯕꯒꯤ ꯋꯥꯐꯝ ꯑꯃ ꯌꯥꯎꯔꯦ꯫ ꯑꯗꯨ CM ꯆꯨꯝꯅꯒꯤ ꯃꯅꯤꯄꯨꯔꯒꯤ CM ꯅꯠꯇꯦ, ꯄ꯭ꯔꯤꯊꯤꯕꯤꯒꯤ CM ꯐꯥꯎ ꯌꯥꯎꯈ꯭ꯔꯦꯀꯣ꯫ ꯑꯗ ꯁꯥꯖꯤꯡꯒꯔ, ꯅꯪꯅ ꯃꯅꯤꯄꯨꯔꯒꯤ CM ꯑꯣꯏꯇꯥꯔꯕ, ꯑꯗꯨꯗꯤ ꯅꯪꯅ ꯈ꯭ꯋꯥꯏꯗꯒꯤ ꯅꯪꯅ ꯄꯥꯝꯖꯅ ꯇꯧꯒꯦꯅ ꯈꯟꯕ ꯊꯕꯛꯁꯤ ꯀꯩꯅꯣ? ꯑꯩꯗꯤ ꯑꯩꯈꯣꯏ ꯀꯣꯏꯂꯥ ꯍꯥꯟꯅ ꯊꯥꯅꯤ, ꯑꯩꯈꯣꯏ ꯌꯨꯝ ꯃꯃꯥꯡꯒꯤ ꯀꯣꯏꯂꯥꯗꯣ꯫ ꯀꯣꯏꯂꯥꯒꯤꯁꯤ ꯃꯃꯥꯡꯗꯁꯨ ꯚꯤꯗꯤꯑꯣ ꯑꯃ ꯂꯩꯈ꯭ꯔꯕ ꯃꯥꯜꯂꯦ꯫ ꯂꯩ꯫ ꯂꯩꯀꯣ? ꯂꯩ꯫ ꯑꯣꯀꯦ꯫ ꯑꯗꯒꯤ ꯀꯣꯏꯂꯥꯁꯤ ꯏꯝꯐꯥꯜꯗꯒꯤꯗꯤ ꯊꯧꯕꯥꯜꯅ ꯍꯦꯟꯅ ꯊꯥꯏꯌꯦꯅ ꯇꯧꯕꯒꯤ ꯚꯥꯏꯔꯦꯜ ꯑꯃꯁꯨ ꯂꯩꯕ ꯃꯥꯜꯂꯦ꯫ ꯂꯩ, ꯌꯥꯝ ꯊꯤ ꯂꯩ꯫ ꯑꯗꯨ ꯀꯣꯏꯂꯥꯒꯤ ꯃꯇꯥꯡꯁꯦ ꯑꯣꯀꯦ꯫ ꯃꯌꯥꯝꯗꯤ ꯌꯥꯝ ꯌꯦꯠꯅꯩꯌꯦ꯫ ꯑꯗꯣ ꯂꯥꯟꯅꯁꯨ ꯈꯟꯕꯤꯒꯅꯨ꯫ ꯑꯩꯈꯣꯏꯒꯤ ꯂꯤꯂꯣꯡ ꯊꯣꯡꯕꯣꯛꯁꯦ ꯌꯥꯝ ꯊꯤꯅ ꯅꯨꯡꯉꯥꯏꯔꯦ꯫ ꯆꯥꯎꯊꯣꯛꯄꯩ ꯋꯥꯗꯤ ꯅꯠꯆꯗꯦ꯫ ꯑꯗꯨꯕꯨ ꯑꯩꯈꯣꯏ ꯑꯗꯥꯏꯗꯨꯕꯨꯗꯤ ꯌꯥꯗ꯭ꯔꯤꯀꯣ꯫ ꯍꯥꯏꯋꯦꯒꯤ ꯋꯥꯔꯤꯅꯤ꯫ ꯍꯥꯏꯋꯦꯒꯤ ꯂꯝꯕꯤ ꯀꯣꯏꯂꯥꯁꯦ ꯁꯨꯛ ꯁꯨꯛ ꯊꯥꯏ, ꯏꯔꯦꯞꯄꯨ ꯍꯦꯜꯂꯤ ꯊꯣꯟꯒꯠꯈꯤꯕꯗꯣ꯫ ꯁꯨꯡ ꯀꯥꯏꯁꯨ ꯀꯥꯏꯗꯦ꯫ ꯀꯩꯅꯣꯝꯃ ꯈꯤꯇꯪ ꯍꯦꯛ ꯀꯥꯏꯔꯛꯄꯒ ꯑꯩꯅ ꯌꯥꯝ ꯄꯦꯟꯖꯔꯤꯁꯦ, ꯍꯟꯗꯛꯀꯤ ꯀꯣꯏꯂꯥꯁꯦ ꯀꯅꯥ ꯄꯥꯏꯕꯅꯣꯗꯤ ꯑꯩ ꯈꯪꯖꯗꯦ꯫ ꯑꯩꯈꯣꯏ ꯁꯤꯒꯤ ꯈꯣꯡꯖꯣꯝ ꯄꯔꯤꯡꯒꯤ ꯑꯩꯈꯣꯏ ꯂꯤꯂꯣꯡꯕꯣꯛꯀꯤ ꯀꯩꯅꯣꯁꯦ, ꯀꯣꯏꯂꯥꯁꯦ ꯀꯝꯄꯅꯤ ꯑꯃꯅ ꯄꯥꯏ ꯀꯥꯏꯁꯨ ꯍꯥꯏꯅꯩꯌꯦꯕꯀꯣ꯫ ꯑꯗꯨ ꯀꯩꯅꯣꯝ ꯀꯥꯏꯔꯛꯄꯒꯤ ꯍꯦꯛꯇ ꯂꯝꯕꯤ ꯃꯁꯥ ꯑꯃ ꯗꯛ ꯂꯥꯎ ꯊꯤꯡꯖꯤꯜꯂ ꯇꯧꯈꯥꯏꯔꯒ ꯈꯨꯗꯛꯇ ꯗꯛ ꯂꯥꯎ ꯁꯦꯝꯕꯒꯤ ꯑꯗꯨꯒꯨꯝꯕ ꯐꯦꯁꯤꯂꯤꯇꯤꯁ ꯑꯃ ꯌꯥꯎꯔꯤꯕ, ꯇꯣꯉꯥꯟꯕ, ꯌꯥꯝ ꯁꯥꯊꯤꯕ, ꯏꯃꯥꯕꯣꯛꯍꯣꯏ ꯎꯔꯛꯇ꯭ꯔꯤꯕ ꯍꯥꯏꯇꯥꯔꯦ꯫ ꯑꯗꯨꯃꯗꯤ ꯌꯥꯝ ꯀꯜꯂꯛꯆꯩ꯫ ꯍꯧꯖꯤꯛ ꯀꯝꯄꯅꯤꯗꯨ ꯌꯥꯝ ꯊꯥꯒꯠꯅꯤꯡꯕ ꯍꯥꯏꯇꯥꯔꯦ, ꯃꯃꯤꯡꯗꯤ ꯈꯪꯗꯦ꯫ ꯀꯝꯄꯅꯤꯗꯨꯕꯨꯗꯤ ꯊꯥꯒꯠꯅꯤꯡꯉꯦ ꯍꯥꯏꯕꯅꯤꯀꯣ꯫ ꯑꯗꯣ ꯁꯆꯤꯟꯀꯔꯒꯤ ꯑꯩꯈꯣꯏꯅ ꯌꯥꯝꯅ ꯅꯨꯡꯉꯥꯏꯕꯁꯦ, ꯑꯩꯈꯣꯏ ꯋꯦꯜ ꯑꯦꯛꯁꯄꯣꯖ ꯇꯧꯋꯤꯀꯣ꯫ ꯁꯆꯤꯟꯒꯔꯒꯤ ꯐꯦꯃꯤꯂꯤ, ꯏꯃꯥ, then ꯁꯆꯤꯟꯒꯔꯒꯤ ꯋꯥꯏꯐ ꯃꯌꯥꯝꯁꯤꯁꯨ ꯂꯣꯏ ꯑꯦꯛꯁꯄꯣꯖ ꯇꯧꯔꯦ꯫ ꯑꯦꯟ ꯑꯒꯦꯟ, ꯁꯆꯤꯟꯒꯔꯕꯨ ꯄꯕ꯭ꯂꯤꯛꯅꯁꯨ, ꯃꯅꯤꯄꯨꯔ ꯃꯤꯌꯥꯝꯅ ꯌꯥꯝ ꯐꯖꯅ ꯄꯥꯝꯃꯦꯅ ꯂꯧꯋꯦ꯫ ꯑꯗ ꯁꯆꯤꯟꯒꯔꯒꯤ ꯑꯩꯈꯣꯏ ꯀꯟꯇꯦꯟꯠꯁꯤꯡ, ꯅꯥꯎꯕꯃꯩ, ꯑꯦꯅꯤ ꯑꯣꯐ your team ꯍꯥꯏꯇꯥꯔꯦ, ꯌꯥꯝ ꯁ꯭ꯇꯔꯣꯡ ꯇꯤꯝ ꯑꯃꯁꯨ ꯂꯩ꯫ ꯑꯗꯨꯗ ꯌꯥꯝꯅ ꯔꯨꯔꯦꯜꯒꯤ ꯑꯣꯏꯕ ꯑꯩꯈꯣꯏ ꯃꯅꯤꯄꯨꯔ ꯈꯨꯡꯒꯪꯒꯤ ꯑꯁꯦꯡꯕ ꯃꯁꯛ ꯃꯌꯥꯝ ꯑꯃ, ꯑꯗꯒꯤ ꯑꯩꯈꯣꯏꯅꯒ ꯄꯨꯊꯣꯛꯄꯗ ꯅꯠꯇ꯭ꯔꯒ ꯍꯥꯏꯗꯣꯛꯄꯗ ꯏꯀꯥꯏꯒꯗꯕ ꯄꯣꯠ ꯃꯌꯥꯝ ꯑꯃꯁꯨ ꯄꯨꯊꯣꯛꯑꯒ ꯈꯪꯍꯟꯕꯒꯤ ꯁꯤꯒꯨꯝꯕꯒꯤ ꯅꯦꯆꯔ ꯑꯃꯁꯨ ꯑꯣꯏ꯫ ꯃꯁꯤ ꯀꯔꯤ ꯋꯥꯈꯜꯗꯒꯤꯅꯣ? ꯉꯁꯤ ꯁꯦꯠꯂꯤꯕ ꯁꯨꯃꯥꯏꯅ ꯗ꯭ꯔꯦꯁ ꯁꯦꯠꯂꯒ ꯍꯥꯏꯇꯥꯔꯦ, ꯍꯦꯔꯣ ꯁꯥꯔꯒ ꯇꯧꯕ ꯀꯟꯇꯦꯟꯠꯇꯤ ꯁꯦꯝꯗꯦꯕ꯫ ꯁꯦꯝꯗꯦ꯫ ꯋꯥꯏ? ꯃꯔꯝꯁꯦ ꯑꯩꯈꯣꯏ ꯂꯝꯁꯦ, ꯍꯥꯏꯕꯗꯤ ꯁꯝꯅ ꯍꯥꯏꯔꯕꯗ ꯏꯁꯦꯡ ꯁꯦꯡꯅ ꯍꯥꯏꯒꯦ, ꯏꯝꯐꯥꯜꯗ ꯀꯟꯇꯦꯟ ꯂꯩꯇꯦ꯫ ꯑꯩꯒꯤ ꯑꯣꯏꯕ ꯃꯣꯠꯇꯀꯣ, ꯑꯩ ꯌꯦꯡꯉꯝꯃꯦ, ꯏꯝꯐꯥꯜꯗ ꯂꯩꯔꯒ ꯀꯟꯇꯦꯟꯁꯦ ꯁꯦꯝꯕ ꯇ꯭ꯔꯥꯏ ꯇꯧꯋꯦꯕꯀꯣ, ꯚ꯭ꯌꯨ ꯌꯥꯗꯦꯕ꯫ ꯃꯁꯤ ꯃꯌꯥꯝꯅ ꯎꯅꯤꯡꯉꯤꯕ ꯄꯣꯠꯁꯦ, ꯃꯌꯥꯝꯅ ꯎꯕ ꯋꯥꯠꯄ ꯖꯒꯥꯁꯤꯡꯁꯦ ꯎꯠꯂꯒꯗꯤ ꯃꯈꯣꯏꯅꯁꯨ ꯍꯦꯟꯅ ꯄꯥꯝꯕꯤ, ꯅꯨꯡꯁꯤꯌꯦꯕꯀꯣ꯫ ꯑꯗꯣ ꯑꯩꯅ ꯏꯝꯐꯥꯜꯗ ꯀꯟꯇꯦꯟ ꯂꯩꯇꯦ ꯍꯥꯏꯁꯦ ꯁꯨꯡꯂꯩ ꯂꯩꯇꯕꯃꯛꯇꯤ ꯅꯠꯇꯦ꯫ ꯇꯧꯕꯇꯕꯨ ꯁꯝꯅ ꯍꯥꯏꯔꯕꯗ, ꯐꯣꯔ ꯑꯦꯛꯖꯥꯝꯄꯜ, ꯈꯨꯗꯝ ꯑꯃꯇꯪ ꯄꯤꯖꯒꯦꯕ꯫ ꯁꯤꯡꯖꯃꯩ ꯂꯝꯕꯤꯁꯦ ꯑꯩꯅ ꯌꯧꯔꯛꯄ ꯃꯇꯝꯗ ꯃꯌꯥꯝ "ꯁꯤꯡꯖꯃꯩ ꯌꯧꯔꯛꯑꯦ" ꯍꯥꯏꯕ ꯋꯥꯍꯩꯁꯦ ꯀꯅꯥꯝꯇꯅ ꯑꯦꯛꯁꯥꯏꯠꯃꯦꯟꯒꯤ ꯐꯤꯜꯗꯣ ꯐꯪꯉꯣꯏꯕ꯫ ꯐꯥꯎꯗꯦ, ꯌꯦꯁ꯫ ꯍꯥꯏꯕꯗꯤ ꯃꯤ ꯂꯣꯏꯅ ꯑꯗꯨ ꯂꯝꯕꯤꯗ ꯐꯥꯎꯔ ꯂꯥꯛꯄꯅꯤꯅ꯫ ꯑꯗꯨꯅ ꯁꯝꯅ ꯍꯥꯏꯔꯕꯗ ꯑꯩꯈꯣꯏꯒꯤ ꯃꯌꯥꯝ, ꯑꯩꯈꯣꯏ ꯂꯝꯁꯦ ꯆꯔꯥꯡꯄꯥꯠꯅꯦ, ꯑꯩꯈꯣꯏ ꯁꯨꯃꯥꯏ ꯁꯨꯃꯥꯏꯅ ꯇꯧꯋꯤ ꯈꯣꯠꯂꯦ, ꯁꯤꯗ ꯁꯤ ꯂꯩ, ꯅꯥꯎꯃꯩꯁꯦ ꯑꯩꯈꯣꯏ ꯇꯧꯕꯨꯜꯅꯦ ꯈꯣꯠꯄꯅꯦ, ꯅꯣꯡꯄꯣꯛ ꯁꯦꯛꯃꯥꯏꯗ ꯇꯧꯕꯨꯜ ꯀꯧꯕ ꯂꯝ ꯑꯃ ꯂꯩ ꯍꯥꯏꯁꯦ ꯅꯥꯎꯃꯩꯅ ꯎꯠꯂꯦꯕ꯫ ꯌꯦꯁ꯫ ꯑꯗꯨꯒ ꯑꯩꯗꯤ ꯂꯝ ꯔꯤꯄ꯭ꯔꯖꯦꯟ ꯇꯧꯕꯁꯦ ꯁꯨꯃꯥꯏꯅ ꯑꯌꯥꯝꯕ ꯇꯧꯒꯜꯂꯦ꯫ "ꯏꯕꯣ, ꯅꯪ ꯀꯩ ꯂꯝꯗꯩꯅꯣ?" ꯍꯥꯏ꯫ "ꯑꯩ ꯆꯔꯥꯡꯄꯥꯠꯇꯩꯅꯦ" ꯍꯥꯏ꯫ ꯆꯔꯥꯡꯄꯥꯠ ꯈꯪꯕ ꯃꯤꯅ ꯈꯪꯉꯝꯃꯦ, ꯈꯪꯗꯕ ꯃꯤꯅ, "ꯆꯔꯥꯡꯄꯥꯠꯁꯦ ꯀꯥꯏ ꯂꯩꯒꯦ?" "ꯊꯧꯕꯥꯜ ꯂꯣꯝꯗ ꯂꯩ꯫" "ꯑꯩ ꯀꯥꯏꯗꯩꯅꯣ?" "ꯑꯩ ꯊꯧꯕꯥꯜꯗꯩꯅꯦ" ꯍꯥꯏꯗꯦꯕ꯫ ꯑꯍꯥꯟꯕꯗ ꯆꯔꯥꯡꯄꯥꯠ ꯑꯃ ꯍꯥꯟꯅ ꯄꯜꯂꯦꯕ, ꯑꯗꯨ ꯃꯇꯨꯡꯗ ꯈꯪꯗꯕꯗꯩ ꯊꯧꯕꯥꯜ ꯑꯃꯨꯛ ꯇꯞꯄꯛꯑꯦꯕ꯫ ꯑꯗꯨꯃꯥꯏꯅ ꯇꯧꯔꯒ ꯃꯔꯤ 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 ꯇꯞꯄꯛꯑꯒꯀꯣ ꯔꯤꯄ꯭ꯔꯖꯦꯟ ꯇꯧꯋꯦ ꯍꯥꯏꯇꯥꯔꯦ꯫ ꯑꯗꯨꯅ ꯑꯩꯗꯤ ꯔꯨꯔꯦꯜꯒꯤ ꯑꯣꯏꯕ ꯄꯣꯠꯁꯦ ꯌꯥꯝꯅ ꯅꯨꯡꯉꯥꯏꯖꯩꯌꯦ꯫ ꯑꯩꯅ ꯀꯟꯇꯦꯟ ꯁꯦꯝꯕ ꯃꯇꯝꯗ ꯀꯟꯇꯦꯟꯁꯦ ꯈꯨꯠꯂꯩꯇꯦ ꯂꯩ ꯔꯨꯔꯦꯜꯒꯤꯗꯤ꯫ ꯑꯗꯨ ꯃꯤꯅꯁꯨ ꯎꯕ ꯋꯥꯠꯄꯅꯤꯅ, ꯍꯥꯏꯗꯤ ꯍꯧꯖꯤꯛꯐꯥꯎꯒꯤ ꯑꯣꯏꯅꯗꯤ ꯌꯥꯝꯅ ꯅꯨꯡꯉꯥꯏꯅ ꯆꯠꯂꯤ꯫ ꯑꯗꯨꯅꯅꯦ ꯃꯌꯥꯝꯅ ꯅꯨꯡꯁꯤꯕꯤꯔꯤꯁꯦ꯫ ꯑꯣꯀꯦ, ꯌꯥꯝ ꯅꯨꯡꯉꯥꯏꯖꯩ꯫ ꯑꯗꯣ ꯁꯆꯤꯟꯒ, ꯅꯪꯉꯣꯟꯗ ꯊꯤꯡꯖꯤꯜꯂꯣ ꯍꯥꯏꯔꯒꯗꯤ ꯀꯩ ꯊꯤꯡꯖꯤꯟꯒꯅꯤ? ꯑꯩꯉꯣꯟꯗ ꯊꯤꯡꯖꯤꯜꯂꯣ ꯍꯥꯏꯔꯗꯤ ꯑꯣꯔꯒꯅꯥꯏꯖꯦꯁꯟ ꯁꯦꯝꯕꯁꯦ ꯊꯤꯡꯖꯤꯟꯕꯤꯔꯣꯅ ꯍꯥꯏꯔꯅꯤ꯫ ꯑꯣꯀꯦ꯫ ꯌꯥꯝꯃꯜꯂꯦꯕ, ꯌꯥꯝꯃꯜꯂꯦꯕ꯫ ꯑꯩ ꯍꯥꯏꯗꯤ ꯍꯧꯖꯤꯛ ꯃꯅꯤꯄꯨꯔ ꯌꯥꯝ ꯊꯤꯅ ꯕꯣꯔꯤꯡ ꯑꯣꯏ꯫ ꯑꯩ ꯑꯞꯒ꯭ꯔꯦꯗ ꯇꯧꯅꯤꯡꯗꯦ ꯂꯥꯏꯐꯁꯦ꯫ ꯑꯩ ꯍꯧꯖꯤꯛ ꯂꯩꯔꯤꯕ ꯆꯥꯡꯁꯦ ꯁꯤꯅ ꯕꯦꯁ ꯑꯣꯏꯌꯦꯅ ꯌꯥꯝ ꯊꯤꯅ ꯈꯟꯖꯕ ꯃꯤ ꯑꯃꯅꯦꯕ꯫ ꯀꯩꯒꯤꯅꯣꯗ ꯑꯩ ꯑꯦꯛꯁꯄꯥꯟ ꯁꯨꯡꯇꯧ ꯇꯧꯅꯤꯡꯗꯦ, ꯁꯤꯗꯩ ꯍꯦꯟꯅꯁꯨ ꯀꯔꯤꯝꯇ ꯇꯧꯅꯤꯡꯗꯦ꯫ ꯀꯩꯒꯤꯅꯣꯗ ꯌꯦꯠꯇ ꯆꯠꯂꯦ ꯑꯗꯨꯒꯤ ꯑꯣꯔꯒꯅꯥꯏꯖꯦꯁꯟ, ꯑꯣꯏꯗ ꯆꯠꯂꯦ ꯑꯗꯨꯒꯤ ꯑꯣꯔꯒꯅꯥꯏꯖꯦꯁꯟ, ꯌꯦꯠꯇ ꯊꯥꯡꯕꯒꯤꯁꯨ ꯌꯦꯠ ꯈꯣꯡꯊꯥꯡ ꯊꯤꯡꯕ ꯑꯣꯔꯒꯅꯥꯏꯖꯦꯁꯟ, ꯑꯣꯏꯗ ꯊꯥꯡꯕꯒꯤꯁꯨ ꯑꯣꯏ ꯈꯣꯡꯊꯥꯡ ꯊꯤꯡꯕ ꯑꯣꯔꯒꯅꯥꯏꯖꯦꯁꯟ, ꯑꯣꯔꯒꯅꯥꯏꯖꯦꯁꯟ ꯃꯌꯥꯝꯁꯦ ꯌꯥꯝꯃꯟꯗꯅ ꯉꯥꯎꯔꯦ꯫ ꯑꯗꯨꯅ ꯑꯣꯔꯒꯅꯥꯏꯖꯦꯁꯟ ꯑꯅꯧꯕ ꯐꯣꯝ ꯇꯧꯕꯤꯔꯅꯣꯅ ꯑꯩ ꯍꯥꯏꯅꯤꯡꯉꯦ꯫ ꯑꯣꯀꯦ, ꯁꯆꯤꯟꯒ, ꯁꯆꯤꯟꯒꯒꯤ ꯂꯣꯏꯅꯕꯤꯒꯤ ꯍꯥꯏꯇꯥꯔꯦ꯫ ꯁꯆꯤꯟꯒꯁꯦ ꯑꯩꯒ ꯃꯥꯒ ꯆꯞ ꯃꯥꯟꯅꯕ ꯁ꯭ꯀꯨꯜ ꯑꯃꯗ ꯄꯨꯟꯅ ꯇꯝꯃꯤꯟꯅꯕ ꯑꯣꯏꯔꯝꯃꯦ꯫ ꯑꯗꯣ ꯒꯦꯞꯇꯤ ꯌꯥꯝ ꯂꯩ, ꯃꯥꯅ ꯑꯩꯉꯣꯟꯗ ꯌꯥꯝ ꯍꯜꯂꯦ, ꯆꯍꯤ 5ꯃꯨꯛꯀꯣ꯫ ꯑꯗꯣ ꯐꯥꯒꯤ ꯇꯧꯕꯅꯦ, ꯑꯩꯅ ꯍꯟꯕꯅꯦ ꯃꯉꯣꯟꯗꯩꯀꯣ꯫ ꯁꯆꯤꯟꯒ, ꯅꯉꯣꯟꯗ ꯂꯥꯛꯆꯅꯤꯡꯕꯁꯦ, ꯅꯪꯒꯤ ꯂꯣꯏꯅꯕꯤꯒꯤ ꯍꯥꯏꯇꯥꯔꯦ, ꯌꯨꯝ ꯄꯥꯜꯂꯕꯅꯤꯅ, ꯅꯪꯒꯤ ꯂꯣꯏꯅꯕꯤꯒꯤ ꯅꯪꯅ ꯈ꯭ꯋꯥꯏꯗꯒꯤ ꯄꯥꯝꯖꯕ ꯃꯥꯒꯤꯀꯣ, ꯀ꯭ꯋꯥꯂꯤꯇꯤ ꯑꯃ, ꯃꯇꯧ ꯑꯃ, ꯑꯗꯨꯒ ꯅꯪꯅ ꯁꯨꯡꯄꯥꯝ ꯍꯦꯛ ꯄꯥꯝꯗꯕ ꯀ꯭ꯋꯥꯂꯤꯇꯤ ꯑꯃꯒ, ꯑꯅꯤꯁꯦ ꯀꯩ? ꯑꯩ ꯈ꯭ꯋꯥꯏ ꯄꯥꯝꯖꯕꯁꯦ, ꯃꯥꯁꯦ ꯑꯩꯅ ꯇꯧꯔꯤ ꯊꯕꯛꯁꯤꯗ ꯐꯨꯜ ꯁꯞꯄꯣꯔꯠ ꯇꯧꯋꯦꯕ꯫ ꯑꯣꯀꯦ꯫ ꯍꯥꯏꯗꯤ ꯑꯩꯅ ꯃꯥꯏꯅꯁꯇ ꯂꯩꯔꯤꯉꯩꯗꯒꯤ꯫ ꯑꯣꯀꯦ꯫ ꯍꯧꯖꯤꯛꯄꯨꯗꯤ ꯃꯌꯥꯝꯅ ꯁꯨꯡꯈꯪ ꯃꯩꯅ ꯃꯁꯛ ꯈꯪꯗ꯭ꯔꯤ꯫ ꯍꯥꯏꯗꯤ ꯐꯤꯂꯝꯒꯤ ꯂꯥꯏꯟꯗꯒ ꯑꯩꯅ ꯀꯨꯝꯕꯒ ꯐꯪꯖꯈ꯭ꯔꯤꯁꯦ ꯃꯥꯒꯤ ꯂꯥꯏꯟꯗꯒꯤ ꯄꯨꯁꯤꯜꯂꯛꯑꯒ, ꯃꯥꯒꯤ, ꯍꯥꯏꯗꯤ ꯃꯥꯒꯤ ꯀꯣꯂꯤꯛꯁꯦ ꯈꯔ ꯁꯝꯕ ꯑꯥꯔꯠꯀꯨꯝꯕ ꯇꯧꯕꯩꯁꯦ ꯃꯥꯅ ꯈꯔ ꯂꯩꯔꯝꯃꯦꯕ꯫ ꯌꯦꯁ꯫ ꯑꯗꯨꯅ ꯃꯥꯅꯒ ꯄꯨꯁꯟꯕꯤꯗꯅꯒ ꯐꯤꯂꯝꯒ ꯀꯨꯝꯃꯛꯈꯤ ꯑꯩꯁꯦ꯫ ꯑꯗꯨꯒ ꯑꯗꯨꯃꯥꯏꯅ ꯇꯧꯔꯒ ꯂꯝꯕꯤꯁꯦ ꯃꯊꯪ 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 ꯂꯥꯛꯈꯤꯕꯅꯦꯕ꯫ ꯑꯩꯅ ꯌꯨꯇꯨꯕ ꯍꯧꯔꯛꯄ ꯃꯇꯝꯗꯁꯨ ꯃꯥꯁꯦ ꯌꯥꯝ ꯊꯤꯅ ꯁꯞꯄꯣꯔꯠ ꯇꯧꯔꯛꯑꯦ꯫ ꯑꯣꯀꯦ꯫ ꯑꯗꯨꯒ ꯍꯧꯖꯤꯛꯃꯛ ꯂꯥꯏꯕꯛ ꯐꯗꯅ ꯑꯩꯒꯤ ꯅꯨꯄꯤ ꯑꯣꯏꯅ ꯂꯧꯕ ꯐꯪꯉꯦ꯫ ꯑꯣꯀꯦ꯫ ꯑꯩꯅ ꯈ꯭ꯋꯥꯏ ꯄꯥꯝꯖꯗꯕ ꯍꯥꯏꯔꯒꯗꯤ ꯍꯣꯔꯦꯟ ꯆꯥꯛꯇꯤ ꯍꯥꯞꯄꯝꯃꯣꯍꯦ꯫ ꯑꯣꯀꯦ꯫ ꯑꯩꯅ ꯈ꯭ꯋꯥꯏ ꯄꯥꯝꯖꯗꯕ ꯍꯥꯏꯔꯒꯗꯤꯀꯣ, ꯃꯥꯅ ꯇꯨꯝꯃꯤꯀꯥꯟꯗ ꯃꯩ ꯊꯥꯟꯕꯒꯤ ꯁꯥꯎꯔꯛꯄ ꯏꯁꯧ ꯑꯃ ꯂꯩꯌꯦꯕ꯫ ꯑꯣꯀꯦ꯫ ꯑꯗꯨ ꯌꯥꯝ ꯄꯥꯝꯗꯦ꯫ ꯃꯩ ꯊꯥꯟꯕ ꯌꯥꯗꯕ? ꯃꯥꯅ ꯇꯨꯝꯃꯤꯀꯥꯟꯗ ꯃꯩ ꯊꯥꯟꯕꯁꯦ ꯀꯩꯅꯣꯝ ꯇꯧꯒꯩ ꯍꯦꯛꯇ ꯍꯤꯡꯆꯥꯕꯤ ꯑꯆꯧꯕꯗꯧꯅ ꯑꯣꯜꯂꯦꯕ꯫ ꯑꯗꯨꯃꯗꯤ ꯑꯩ ꯁꯨꯡ ꯄꯥꯝ ꯄꯥꯝꯗꯦ꯫ ꯑꯣꯀꯦ꯫ ꯑꯗꯣ ꯍꯣꯔꯦꯟ ꯄ꯭ꯔꯤꯄꯦꯔꯦꯁꯟꯗꯤ ꯇꯧꯔ ꯆꯠꯄ ꯆꯪꯉꯦ꯫ ꯈꯤꯇꯪ ꯀꯩꯅꯣꯝ ꯇꯧꯔ ꯊꯥꯒꯠꯄ ꯑꯃꯁꯨ ꯆꯪꯉꯦ꯫ ꯑꯗꯨ ꯃꯃꯥꯡꯗ ꯊꯥꯒꯠꯈꯤꯕꯗꯨꯅꯗꯤ ꯄꯦꯜꯂꯅꯦꯅ ꯈꯜꯂꯦ꯫ ꯑꯩꯅ ꯍꯧꯖꯤꯛ ꯍꯥꯏꯈꯤꯕ ꯋꯥꯗꯣ ꯁꯣꯔꯤ꯫ ꯚꯤꯗꯤꯑꯣ ꯌꯦꯡꯕꯤꯔꯝꯃꯒꯗꯤ꯫ ꯑꯗꯨꯒ ꯍꯧꯖꯤꯛꯀꯤ ꯅꯥꯎꯕꯃꯩꯒꯤꯗꯣ, ꯄꯨꯈ꯭ꯔꯤꯗ ꯇꯥꯕꯒꯤ ꯋꯥꯔꯤꯗꯣ ꯀꯅꯥ ꯈꯟꯅꯤ? ꯄꯨꯈ꯭ꯔꯤꯗ ꯇꯥꯕꯒꯤ ꯋꯥꯔꯤꯁꯦ ꯈꯔ ꯂꯨꯏꯅꯦ꯫ ꯑꯩꯒꯤ ꯑꯣꯏꯅ ꯏꯔꯥꯛꯅ ꯁꯤꯗꯧ ꯃꯥꯜꯂꯦ꯫ ꯑꯩ ꯏꯔꯣꯏꯕ ꯍꯩꯇꯦ꯫ ꯏꯔꯣꯏꯕ ꯍꯩꯇꯦꯕ? ꯑꯩ ꯏꯔꯣꯏꯕ ꯍꯩꯇꯦ꯫ ꯑꯗꯣ ꯑꯩꯅ ꯀꯩꯒꯨꯝꯕ ꯎꯄꯥꯏ ꯑꯃ ꯇꯧꯔꯒ ꯀꯜꯂꯣ ꯍꯥꯏꯔꯒꯗꯤ ꯑꯩ ꯇꯤꯞ ꯑꯍꯨꯝ ꯄꯥꯏꯔ ꯆꯣꯡꯊꯈ꯭ꯔꯅꯦꯕ꯫ ꯑꯣ, ꯑꯣꯀꯦ꯫ ꯑꯩꯈꯣꯏ ꯃꯥꯒ ꯑꯩꯈꯣꯏ ꯁꯥꯏꯒ ꯑꯃꯃꯝ ꯇꯛ ꯇꯛ ꯂꯪꯖꯟꯈ꯭ꯔꯅꯦꯕ꯫ ꯑꯩꯈꯣꯏ ꯑꯍꯨꯝ ꯄꯨꯟꯅ ꯍꯤꯡꯉꯒ ꯀꯥꯈꯠꯂꯛꯑꯅꯦꯕ꯫ ꯇꯤꯞ ꯐꯪꯗꯦ꯫ ꯇꯤꯞ ꯐꯪꯗꯦ꯫ ꯅꯪ ꯏꯔꯣꯏꯕ ꯍꯩ ꯍꯧꯖꯤꯛꯀꯤ ꯀꯟꯗꯤꯁꯟꯁꯤꯗ? ꯑꯗꯨ ꯑꯣꯏꯔꯗꯤ ꯑꯩ ꯑꯣꯏꯅ ꯍꯧꯖꯤꯛꯀꯤ ꯀꯟꯗꯤꯁꯟꯗ ꯑꯩ ꯏꯔꯣꯏꯕ ꯍꯩꯌꯦ꯫ ꯃꯤ ꯑꯃꯈꯛꯇꯅꯦ ꯅꯪ ꯀꯟꯗꯣꯏꯁꯦ꯫ ꯏꯃꯥꯒꯤ ꯅꯨꯡꯁꯤꯕꯒ ꯑꯩ ꯅꯨꯄꯤꯒꯤ ꯅꯨꯡꯁꯤꯕꯒ, ꯅꯨꯡꯁꯤꯕ ꯑꯅꯤꯁꯦ ꯃꯥꯟꯅꯗꯦ꯫ ꯃꯥꯟꯅꯗꯦ꯫ ꯌꯥꯝ ꯊꯤꯅ ꯈꯦꯠꯅꯕ ꯅꯨꯡꯁꯤꯕ ꯑꯃꯅꯤ꯫ ꯑꯃꯅ ꯑꯩꯒꯤ ꯏꯃꯥꯒ ꯂꯩꯃꯤꯟꯅꯔꯤꯕ ꯃꯤꯅꯨꯡꯁꯤ, ꯑꯃꯅ ꯑꯩꯒꯤ ꯅꯨꯄꯤꯒ ꯂꯩꯃꯤꯟꯅꯔꯤꯕ ꯃꯤꯅꯨꯡꯁꯤꯗꯨꯅꯦꯕꯀꯣ꯫ ꯑꯅꯤꯁꯦ ꯑꯩꯒꯤ ꯂꯥꯏꯐꯇꯗꯤ ꯌꯥꯝꯅ ꯃꯔꯨ ꯑꯣꯏꯕ ꯃꯤ ꯉꯥꯛꯇꯅꯦ꯫ ꯑꯗꯨꯅ ꯀꯔꯝꯕ ꯀꯟꯗꯣꯏꯅꯣ? ꯑꯩ ꯉꯥꯛꯇꯪ ꯉꯥꯎꯕꯗꯤ ꯑꯃꯇꯪꯗꯤ ꯀꯟꯗꯣꯏꯅꯦꯕ꯫ ꯑꯃꯇꯪ ꯀꯟꯗꯣꯏꯅꯦ꯫ ꯅꯨꯄꯤ ꯀꯜꯂꯣ꯫ ꯅꯨꯄꯤ ꯀꯜꯂꯣ ꯍꯥꯏꯔꯣ? ꯑꯩꯈꯣꯏ ꯃꯥꯅ ꯀꯃꯥꯏꯅ ꯇꯧꯕ? ꯀꯔꯤ? ꯅꯣꯏ ꯃꯥꯒꯗꯤ ꯂꯩꯃꯤꯟꯅꯔꯣꯏꯗꯅ ꯍꯣꯔꯦꯟ꯫ ꯃꯁꯤ ꯀꯣꯏꯁꯟꯁꯦ ꯑꯩ ꯌꯥꯝ ꯀꯤꯖꯕ ꯀꯣꯏꯁꯟꯅꯦ ꯑꯩ꯫ ꯑꯣꯀꯦ, ꯌꯨꯝ ꯀꯥꯏꯒꯗꯕ ꯑꯣꯏꯗꯤ ꯇꯣꯛꯑꯁꯤ꯫ ꯇꯣꯛꯑꯁꯤ, ꯃꯁꯤ ꯇꯣꯛꯑꯁꯤ, ꯀꯣꯏꯁꯟꯁꯦ ꯇꯣꯛꯑꯁꯤ, ꯁꯆꯤꯟꯒꯔꯀꯣ꯫ ꯌꯥꯝ ꯀꯤ꯫ ꯑꯣꯀꯦ, ꯑꯗꯣ ꯁꯆꯤꯟꯒꯔꯁꯦ ꯌꯨꯝ ꯄꯥꯜꯂꯦ꯫ ꯍꯧꯖꯤꯛ ꯁꯆꯤꯟꯒꯔꯗ, ꯁꯆꯤꯟꯒꯔꯒꯤ ꯏꯟꯁꯇꯥꯗ ꯃꯦꯁꯦꯖ ꯊꯥꯔꯛꯄꯁꯦ, ꯅꯨꯄꯤꯅꯁꯨ ꯊꯥꯔꯛꯄ ꯌꯥꯎꯔꯝꯅꯤꯅ꯫ ꯑꯗ ꯁꯆꯤꯟꯒꯔ ꯉꯁꯤ ꯁꯦꯠꯂꯛꯏꯕꯁꯤꯃ ꯌꯥꯝ ꯐꯖꯩ, ꯍꯣꯏ꯫ ꯂꯨꯛꯁꯤꯃ ꯌꯥꯝ ꯄꯛꯏ, Thank you. ꯌꯥꯝ ꯐꯖꯩ ꯍꯥꯏꯔꯛꯀꯅꯤ꯫ ꯍꯣꯏ꯫ ꯀꯣ, ꯑꯁꯤꯅ ꯑꯩꯅ ꯑꯦꯖ ꯑꯦ ꯕ꯭ꯔꯗꯔ ꯑꯃ ꯑꯣꯏꯅ ꯍꯥꯏꯕꯅꯤ꯫ ꯑꯗꯣ ꯅꯪꯉꯣꯟꯗ ꯄꯥꯝꯖꯕꯒꯤ, ꯉꯥꯎꯖꯕꯒꯤ ꯀꯅꯥꯒꯨꯝꯕ ꯑꯃꯅ ꯍꯥꯏꯔꯛꯄꯁꯨ ꯌꯥꯏꯑꯕ꯫ ꯍꯣꯏ꯫ ꯑꯗꯣ ꯑꯗꯨꯗ ꯅꯣꯏ ꯁꯥꯏꯅ ꯍꯥꯏꯇꯥꯔꯦ, ꯃꯦꯁꯦꯖ ꯄꯥꯕ꯭ꯔꯥ, ꯀꯃꯥꯏꯅ ꯇꯧꯏ? ꯅꯠꯇ꯭ꯔ ꯍꯟꯕꯒꯗꯤ ꯌꯥꯎꯕ꯭ꯔꯥ? ꯃꯦꯁꯦꯖꯁꯦ ꯑꯩ ꯁꯣꯁꯦꯜ ꯃꯦꯗꯤꯌꯥ ꯄꯥꯏꯈꯤꯗꯕ ꯀꯨꯏꯔꯦ꯫ ꯑꯩꯈꯣꯏ ꯁꯥꯏꯅ ꯂꯣꯏꯅ ꯍꯟꯕꯅꯤ꯫ ꯑꯣꯀꯦ, ꯑꯗꯨꯗꯤ ꯃꯌꯥꯝꯗ ꯑꯝꯇꯪ ꯁꯦꯡꯇꯣꯛꯑꯣ꯫ ꯑꯗꯣ ꯀꯅꯥꯅ ꯀꯩ ꯃꯦꯁꯦꯖ ꯊꯥꯔꯛꯏ ꯀꯔꯤꯝ ꯈꯪꯗꯦ? ꯑꯩ ꯀꯔꯤꯝ ꯈꯪꯗꯦ꯫ ꯄꯥꯎꯁꯨ ꯇꯝꯗꯦ? ꯄꯥꯎ ꯇꯝꯃꯦ꯫ ꯑꯗꯨꯝ ꯌꯥꯝꯅ ꯅꯨꯡꯉꯥꯏ ꯅꯨꯡꯉꯥꯏꯕ ꯄꯥꯎ ꯇꯝꯃꯦ꯫ ꯃꯥꯅ ꯃꯦꯁꯦꯖ, ꯑꯩꯗꯤ ꯅꯣꯡ ꯍꯦꯛ ꯉꯥꯟꯕꯒ ꯚꯤꯗꯤꯑꯣ ꯅꯝꯈ꯭ꯔꯅꯤ꯫ ꯑꯣꯀꯦ꯫ ꯅꯝꯕ ꯆꯠꯈ꯭ꯔꯅꯤ, ꯍꯜꯂꯛꯑꯅꯤ, ꯑꯦꯗꯤꯠ ꯇꯧꯔꯅꯤ꯫ ꯁꯣꯁꯦꯜ ꯃꯦꯗꯤꯌꯥꯒꯤ ꯊꯕꯛ ꯇꯧꯖꯩ ꯍꯥꯏꯕ ꯋꯥꯅꯤ, ꯏꯁꯥꯃꯛ ꯊꯥꯖꯔꯝꯃꯣꯏ꯫ ꯅꯥꯎꯕꯁꯨ ꯂꯣꯏ ꯇꯧꯔꯅꯤ, ꯁꯤꯗ ꯂꯩꯔꯤꯕ ꯏꯟꯐ꯭ꯂꯨꯌꯦꯟꯁꯔ ꯃꯌꯥꯝ ꯂꯣꯏ ꯇꯧꯔꯝꯒꯅꯦꯕ꯫ ꯉꯥꯛꯇꯪ ꯁꯪꯕ ꯃꯇꯝꯗ ꯃꯣꯏ ꯐꯣꯟ ꯄꯥꯏꯖꯕ ꯋꯥ ꯈꯛꯇꯅꯦꯕ꯫ ꯑꯣꯀꯦ꯫ ꯑꯩꯈꯣꯏ ꯐꯣꯟ ꯄꯥꯏꯕ ꯃꯇꯝ ꯁꯪꯗꯦꯕ꯫ ꯌꯨꯇꯨꯕ ꯄꯥꯛ ꯆꯪꯗꯦ, ꯐꯦꯁꯕꯨꯛ ꯄꯥꯛ ꯆꯪꯗꯦ, ꯏꯟꯁꯇꯥꯒ꯭ꯔꯥꯝ ꯄꯥꯛ ꯆꯪꯗꯦꯕ ꯑꯩꯈꯣꯏꯁꯦ꯫ ꯑꯣꯀꯦ꯫ ꯇ꯭ꯔꯦꯟ ꯃꯇꯝꯗ ꯑꯩꯈꯣꯏꯅ ꯊꯕꯛ ꯇꯧꯅꯤꯡꯉꯀꯥꯟꯗ ꯈꯤꯇꯪ ꯆꯪꯉꯛꯄꯩ ꯋꯥꯅꯦꯕ꯫ ꯑꯗꯨꯕꯨ ꯀꯩꯒꯤꯅꯣ ꯆꯪꯗ꯭ꯔꯤꯁꯦ ꯍꯥꯏꯕ ꯀꯥꯟꯗ, ꯑꯩꯈꯣꯏꯅ ꯏꯗꯤꯠ ꯇꯧ ꯂꯣꯏꯔꯅꯤ, ꯏꯗꯤꯠ ꯇꯧ ꯂꯣꯏꯔ ꯃꯇꯨꯡꯗ ꯚꯤꯗꯤꯑꯣ ꯊꯥꯒꯠꯂꯝꯃꯅꯤ, ꯊꯥꯒꯠꯂꯝꯃ ꯃꯇꯨꯡꯗ ꯅꯦꯛꯁ ꯀꯟꯇꯦꯟ ꯑꯃꯨꯛ ꯈꯟꯕ ꯑꯃꯨꯛ ꯆꯠꯈ꯭ꯔꯅꯤ꯫ ꯂꯨꯞ ꯑꯝꯗ ꯂꯩꯔꯦꯕ ꯂꯥꯏꯐꯁꯦ꯫ ꯍꯥꯏꯗꯤ ꯁꯣꯁꯤꯌꯦꯜ ꯃꯤꯗꯤꯌꯥ ꯁꯨꯡꯄꯥꯏ ꯄꯥꯏꯗꯦꯕ꯫ ꯑꯣꯀꯦ꯫ ꯑꯁꯦꯡꯕ ꯔꯤꯌꯦꯜ ꯂꯥꯏꯐꯇꯗꯤ꯫ ꯑꯗꯨꯕꯨ ꯉꯁꯥꯏꯒꯤ ꯀ꯭ꯂꯥꯏꯟ ꯃꯌꯥꯝ ꯂꯥꯛꯄ, ꯑꯗꯒꯤ ꯁꯕꯁꯀ꯭ꯔꯥꯏꯕꯔ ꯃꯌꯥꯝ ꯄꯦꯜꯍꯟꯅꯕ ꯃꯦꯁꯦꯖ ꯍꯟꯕꯗꯨꯗꯤ ꯑꯩꯒꯤ ꯅꯨꯄꯤꯅ ꯇꯧꯋꯦꯕ꯫ ꯑꯣꯀꯦ, ꯑꯗꯨꯗ ꯋꯥꯔꯤ ꯅꯨꯡꯉꯥꯏꯕ ꯑꯝꯇ ꯂꯤꯌꯨꯅꯦ꯫ ꯃꯥꯅ ꯃꯦꯁꯦꯖ ꯍꯟꯈꯤꯕꯒꯤ, ꯊꯥꯔꯛꯄ ꯃꯦꯁꯦꯖꯀ ꯍꯟꯈꯤꯕ ꯃꯦꯁꯦꯖꯀꯒꯤ ꯋꯥꯔꯤꯗꯣ ꯑꯝꯇ꯫ ꯑꯩꯅꯗꯤ ꯃꯦꯁꯦꯖꯁꯦ ꯑꯩꯒꯤ ꯋꯥꯍꯩ ꯋꯥꯇꯥ ꯈꯔ ꯂꯩꯖꯩꯕꯀꯣ꯫ ꯑꯩ ꯌꯥꯝ ꯆꯝꯅ ꯍꯜꯂꯦꯕ꯫ ꯃꯤꯉꯣꯟꯗ ꯃꯤ ꯑꯃꯅ ꯃꯦꯁꯦꯖ ꯊꯥꯔꯛꯄꯁꯦ, ꯃꯥꯅ ꯈꯤꯇꯪ, ꯃꯥꯅ ꯍꯜꯂꯝꯕꯁꯤꯅ ꯈꯖꯤꯛꯇꯪ ꯍꯥꯏꯒꯠꯂꯞ ꯇꯥꯏꯞ ꯇꯧꯒꯦ ꯇꯧꯕ ꯌꯥꯎꯔꯝꯕ ꯌꯥꯎꯋꯦꯕꯀꯣ꯫ ꯑꯣꯀꯦ꯫ ꯂꯣꯏꯅꯃꯛ ꯅꯠꯇꯕ, ꯍꯣꯏ꯫ ꯃꯔꯛ ꯃꯔꯛꯇ ꯌꯥꯎꯔꯛꯀꯦ ꯇꯧꯕ ꯍꯥꯏꯇꯥꯔꯦ꯫ ꯑꯗꯨꯝ ꯀꯥꯟꯗ ꯑꯃꯨꯛ ꯍꯦꯛ ꯈꯠꯅꯕ ꯌꯥꯎꯋꯤ꯫ ꯑꯣꯀꯦ, ꯃꯥꯒ ꯈꯠꯅꯕ ꯌꯥꯎꯋꯦꯕ꯫ ꯃꯦꯁꯦꯖ ꯃꯤꯉꯣꯟꯗ ꯁꯨꯃꯥꯏꯅ ꯃꯦꯁꯦꯖ ꯍꯟꯕ ꯌꯥꯕ꯭ꯔꯥ? ꯑꯣꯀꯦ꯫ ꯑꯗꯣ ꯁꯆꯤꯟꯒꯔꯗꯗꯤ ꯇꯦꯂꯦꯟꯇꯤ ꯂꯩꯕꯀꯣ꯫ ꯍꯥꯏꯔꯤꯕ ꯇꯦꯂꯦꯟꯁꯦ ꯁꯤꯖꯤꯟꯅꯐꯝꯗꯤ ꯁꯨꯡꯈꯪ ꯈꯪꯗꯕ꯫ ꯀꯔꯝꯕ ꯇꯦꯂꯦꯟ ꯑꯣꯏ? ꯑꯩꯁꯦ ꯀꯩꯅꯣꯅꯦ, ꯗꯥꯟꯁꯀꯤ ꯇꯦꯂꯦꯟꯁꯦ ꯌꯥꯝ ꯀꯟꯅ ꯁꯤꯖꯤꯟꯅꯗ꯭ꯔꯤ꯫ ꯍꯩꯗꯤ ꯍꯩꯕ ꯌꯥꯝꯅ? ꯁꯥꯅꯤꯡꯕ ꯑꯃꯗꯤ ꯇꯥꯟꯗꯤ ꯈꯪꯉꯦ꯫ ꯑꯣꯀꯦ꯫ ꯑꯗꯨꯕꯨ ꯑꯁꯦꯡꯕꯩꯗꯤ ꯑꯩꯗꯤ ꯗꯥꯟꯁꯔ ꯑꯃꯒꯨꯝ ꯐꯤꯜ ꯇꯧꯖꯩꯕ ꯏꯁꯥꯁꯦ꯫ ꯏꯁꯥꯁꯦ, ꯑꯣꯀꯦ꯫ ꯑꯗꯨꯒ ꯁꯤꯁꯤꯃꯗꯤ ꯃꯥꯏ ꯃꯊꯧꯁꯦ ꯁꯤꯖꯤꯟꯅꯗ꯭ꯔꯤ꯫ ꯑꯣꯀꯦ꯫ ꯑꯗꯨꯒ ꯏꯁꯥꯅ ꯌꯥꯝ ꯄꯥꯝꯈꯤꯕ ꯍꯥꯏꯇꯥꯔꯦ, ꯁꯆꯤꯟꯒꯔꯒꯤ ꯃꯇꯥꯡꯗ ꯃꯤꯅ ꯁꯟꯗꯣꯛꯄ ꯇꯣꯛꯉꯥꯁꯦ, ꯇꯣꯛꯉꯥ ꯌꯥꯝ ꯆꯠꯅꯩꯗꯅ ꯑꯩꯈꯣꯏ ꯁꯤꯗ꯫ ꯇꯣꯛꯉꯥꯁꯤꯗ ꯑꯩꯈꯣꯏꯒꯤ ꯁꯆꯤꯟꯒꯔꯅ, "ꯑꯦ, ꯁꯤ ꯇꯣꯛꯉꯥꯁꯤꯃꯗꯤ ꯌꯥꯏꯍꯦ" ꯀꯥꯏꯅ ꯈꯟꯕ ꯍꯥꯏꯇꯥꯔꯦ꯫ ꯂꯥꯜꯂꯦꯗꯤ ꯈꯪꯕ꯫ ꯑꯗꯨꯒ ꯃꯤꯅꯗꯤ ꯁꯆꯤꯟꯒꯔꯒꯤ ꯃꯇꯥꯡꯗ ꯉꯥꯡꯅꯈ꯭ꯔꯕ꯫ ꯑꯗꯨꯒ ꯊꯃꯣꯏꯗꯗꯤ ꯅꯨꯡꯉꯥꯏꯖꯕ ꯇꯣꯛꯉꯥꯒꯨꯝꯕ ꯌꯥꯎꯕ꯭ꯔꯣ? ꯑꯣ, ꯃꯤꯅꯗꯤ ꯂꯥꯟꯅ ꯈꯟꯕ꯫ ꯁꯆꯤꯟꯒꯔꯗꯗꯤ ꯊꯣꯛꯇꯕ ꯊꯧꯗꯣꯛ ꯑꯃ ꯃꯤꯅ ꯇꯣꯛꯉꯥ ꯑꯣꯏꯅ ꯁꯟꯗꯣꯛꯈ꯭ꯔꯕ꯫ ꯕꯠ ꯇꯣꯛꯉꯥ ꯑꯣꯏꯔꯒꯁꯨ ꯁꯆꯤꯟꯒꯔꯅꯗꯤ ꯄꯥꯝꯕ ꯇꯣꯛꯉꯥ ꯑꯣꯏꯕ꯫ ꯑꯣ, ꯂꯩ꯫ ꯌꯥꯝꯅ ꯅꯣꯛꯅꯤꯡꯕ ꯇꯣꯛꯉꯥ ꯑꯃ ꯏꯀꯨꯏ ꯀꯨꯏꯗꯕꯤꯗ ꯑꯃ ꯆꯠꯈꯤ꯫ ꯑꯣꯀꯦ꯫ ꯑꯩꯈꯣꯏꯒꯤ ꯂꯨꯆꯤꯡ ꯄꯨꯔꯦꯟ ꯑꯩꯈꯣꯏ ꯏꯌꯥꯝꯕ ꯀꯣꯔꯧꯉꯥꯟꯕ ꯈꯨꯃꯟꯁꯦ, ꯑꯃ ꯑꯩꯈꯣꯏꯒꯤ ꯐꯤꯂꯝ ꯔꯤꯂꯤꯁ ꯇꯧꯔꯝꯗꯥꯏꯗ ꯑꯃ ꯇꯧꯅꯈꯤꯕꯅꯦ꯫ ꯁꯆꯤꯟꯀꯔꯗꯣ ꯑꯩꯈꯣꯏ ꯏꯌꯥꯝꯕ ꯀꯣꯔꯧꯉꯥꯟꯕꯅ ꯀꯧꯈꯠꯈ꯭ꯔꯦ ꯀꯥꯏꯅ ꯇꯧꯕꯒꯤ ꯚꯥꯏꯔꯦꯜ ꯑꯃ ꯆꯠꯈꯤꯕ, ꯂꯩꯀꯥꯏ ꯁꯤꯟ ꯊꯨꯡꯅ ꯍꯣꯏ, ꯍꯣꯏ꯫ ꯆꯠꯈꯤꯕ ꯑꯃ ꯌꯥꯎꯈꯤꯕꯀꯣ꯫ ꯇꯁꯦꯡꯅꯃꯛꯀꯤꯗꯤ ꯑꯩꯈꯣꯏ ꯏꯌꯥꯝꯕꯁꯤꯒ ꯅꯣꯡꯉꯥꯜꯂꯒꯗꯤ ꯑꯩꯒ ꯊꯦꯡꯅꯔꯕꯅꯦꯕ꯫ ꯊꯦꯡꯅꯕꯗꯤ ꯑꯩꯈꯣꯏ ꯑꯗꯨꯝ ꯀꯥꯟꯗ ꯅꯤꯉꯣꯜ ꯆꯥꯛꯀꯧꯕꯒꯤ ꯋꯥꯡꯈꯩꯗ ꯄꯨꯟꯅ ꯍꯦꯛ ꯊꯦꯡꯅꯈꯤꯕꯀꯣ꯫ ꯑꯗꯨ ꯃꯇꯨꯡꯗꯕꯨ ꯑꯗꯨꯝ ꯇꯣꯉꯥꯟ ꯑꯗꯨꯝ ꯆꯠꯄ ꯍꯥꯏꯇꯥꯔꯦ꯫ ꯑꯁ, ꯈꯨꯆꯠꯁꯦ, "ꯏꯕꯨꯡꯉꯣ, ꯅꯪ ꯀꯣꯔꯧ ꯉꯥꯟꯕ ꯀꯧꯈꯠꯂꯦ ꯍꯥꯏꯗꯣ ꯅꯪ ꯀꯃꯥꯏꯅ ꯇꯧꯔꯤꯅꯣꯅꯦ? ꯅꯪꯕꯨ ꯐꯨꯔꯛꯄ꯭ꯔꯕ ꯈꯣꯠꯂꯛꯄ?" ꯑꯩꯅ ꯃꯁꯤ ꯃꯇꯥꯡꯁꯤꯗ ꯑꯩꯅ ꯑꯃꯨꯛ ꯍꯥꯏꯔꯤꯁꯦ, "ꯀꯔꯤꯅꯣꯃꯤ ꯅꯣꯏꯕꯣ? ꯏꯌꯥꯝꯕ ꯀꯣꯔꯧ ꯉꯥꯟꯕꯁꯤꯕꯨ ꯌꯥꯝꯅ ꯁꯥꯊꯤꯕ ꯃꯤ ꯑꯣꯏꯅ ꯈꯜꯂꯕ꯭ꯔꯅꯦ ꯅꯣꯏꯕꯨ?" ꯁꯤꯅꯤ ꯑꯃꯨꯛ ꯍꯥꯏꯔꯤꯁꯦ ꯃꯣꯏꯗ꯫ "ꯅꯣꯏ ꯑꯗꯨꯃꯥꯏꯅꯃꯛꯁꯨ ꯌꯥꯝ ꯈꯟꯒꯅꯣ꯫ ꯇꯁꯦꯡꯃꯛꯀꯤꯗꯤ ꯀꯔꯤꯝ ꯀꯧꯈꯠꯅꯕ ꯂꯩꯇꯦ꯫ ꯃꯌꯥꯝꯕ ꯑꯃꯅ ꯃꯅꯥꯎꯄꯥꯗ ꯑꯦꯗꯚꯥꯏꯁ ꯄꯤꯈꯤꯕ ꯄꯣꯠꯅꯤꯅ" ꯑꯗꯨꯃꯥꯏꯅ ꯅꯥꯟꯅ ꯀ꯭ꯂꯦꯔꯤꯐꯤꯀꯦꯁꯟꯗꯤ ꯇꯧꯈꯤꯕꯀꯣ꯫ ꯑꯗꯨꯕꯨ ꯇꯣꯉꯥꯟꯗꯗꯤ ꯑꯁ ꯂꯣꯏꯔꯦ, ꯐꯦꯁꯕꯨꯛ ꯄꯦꯖꯇ ꯁ꯭ꯀ꯭ꯔꯤꯟꯁꯣꯠꯀ ꯄꯨꯡꯆꯥꯏ ꯑꯩꯁꯦ꯫ ꯍꯣꯏ꯫ ꯂꯣꯏꯔꯦ, ꯕꯥꯔꯕꯤꯀ꯭ꯌꯨ ꯇꯧꯈ꯭ꯔꯦ꯫ ꯑꯣꯀꯦ꯫ ꯑꯗꯨꯒ ꯁꯆꯤꯟꯀꯔ, ꯁꯣꯝꯗꯗꯤ ꯃꯤꯌꯥꯝꯅ ꯌꯥꯕꯗꯨꯅꯕꯨ ꯄꯣꯄꯨꯂꯔ ꯑꯣꯏꯔꯤꯅꯤꯀꯣ꯫ ꯁꯆꯤꯟꯀꯔꯅ ꯍꯣꯠꯅꯔꯤꯕ ꯃꯌꯥꯝꯗꯣ ꯃꯌꯥꯝꯅ ꯑꯦꯄ꯭ꯔꯤꯁꯤꯌꯦꯠ ꯇꯧꯕꯒꯤꯕꯨ ꯁꯕꯁꯀ꯭ꯔꯥꯏꯕꯔ ꯌꯥꯝꯃꯤꯅꯤ, ꯚꯤꯗꯤꯑꯣ ꯃꯌꯥꯝ ꯚꯥꯏꯔꯦꯜ ꯆꯠꯂꯤꯅꯤ꯫ ꯕꯠ ꯌꯥꯝ ꯊꯤ ꯊꯤ ꯉꯥꯡꯉꯛꯄꯁꯨ ꯌꯥꯎꯗꯣꯏꯅꯦꯕ꯫ ꯍꯣꯏ꯫ ꯇ꯭ꯔꯣꯜ ꯇꯧꯔꯒꯦꯅ ꯃꯤ ꯈꯔꯅ ꯃꯥꯟꯅꯔ ꯇꯧꯔꯛꯄꯁꯨ ꯌꯥꯎꯗꯣꯏꯅꯦꯕ꯫ ꯑꯗꯨꯀꯥꯟꯗ ꯌꯥꯝꯅ ꯗꯤꯞꯂꯤ ꯑꯦꯐꯦꯛ ꯇꯧꯕ꯭ꯔꯥ? ꯀꯃꯥꯏꯅ ꯍꯦꯟꯗꯜ ꯇꯧꯋꯦ ꯑꯗꯨꯒꯨꯝꯕ ꯁꯤꯆꯨꯋꯦꯁꯟ? ꯁꯨꯡꯇꯧ ꯇꯧꯗꯦꯗ꯫ ꯑꯩꯗꯤ ꯍꯥꯟꯅꯗꯩ ꯍꯧꯅ ꯑꯩ ꯖꯦꯔꯣꯗꯩ ꯑꯩ ꯀꯥꯔꯛꯈꯤꯕ ꯃꯇꯝꯗ ꯄꯨꯔꯥ ꯐꯨꯜꯂꯤ ꯄ꯭ꯔꯤꯄꯦꯔꯦꯁꯟ ꯑꯃꯗ ꯂꯣꯏꯅꯅ ꯂꯥꯛꯈ꯭ꯔꯦꯕ꯫ ꯇ꯭ꯔꯣꯜꯒꯤꯁꯤꯃ ꯑꯩ ꯀꯔꯤꯝ ꯈꯟꯈꯤꯗ꯭ꯔꯦ꯫ ꯇ꯭ꯔꯣꯜ ꯇꯧꯔꯤꯁꯦ ꯃꯔꯝ ꯈꯔ ꯂꯩ꯫ ꯊꯥꯡꯉꯩ ꯁꯦꯡꯅ, ꯊꯃꯣꯏ ꯁꯦꯡꯅ ꯉꯥꯡꯉꯛꯄ ꯃꯤꯗꯨꯗꯤ ꯃꯁꯥ ꯅꯥꯟꯅ ꯃꯆꯥ ꯈꯥꯏꯅ ꯉꯥꯡꯉꯛꯀꯅꯦꯕ꯫ ꯑꯗꯨꯒ ꯑꯃ ꯃꯊꯣꯡ ꯃꯔꯝ ꯈꯪꯗꯅ ꯉꯥꯡꯉꯛꯄ ꯑꯃ ꯂꯩꯕꯅꯦꯕ꯫ ꯑꯗꯨꯗꯨꯅ ꯑꯃꯨꯛ ꯀꯃꯥꯏꯅ ꯇꯧꯒꯦꯗ, ꯑꯌꯥꯝꯕꯅ ꯃꯈꯣꯏ ꯀꯃꯦꯟꯁꯦ ꯎꯖꯅꯕ, ꯃꯈꯣꯏꯕꯨ ꯍꯥꯏꯂꯥꯏꯠ ꯇꯧꯅꯕ ꯑꯗꯨꯃꯥꯏꯅ ꯄꯤꯔꯛꯄ ꯕꯦꯗ ꯀꯃꯦꯟꯒꯨꯝꯕ ꯈꯔꯁꯨ ꯌꯥꯎꯋꯦꯕꯀꯣ꯫ ꯑꯗꯨꯒ ꯀꯅꯥꯒꯨꯝꯕ ꯈꯔ ꯑꯗꯨꯝ ꯕꯦꯗ ꯀꯃꯦꯟ ꯑꯗꯨꯝ ꯄꯤꯔꯒꯦ ꯈꯟꯕ ꯀꯥꯡꯕꯨ ꯈꯔ ꯑꯃꯁꯨ ꯂꯩ꯫ ꯑꯗꯨꯕꯨ ꯑꯩꯉꯣꯟꯗ ꯄꯤꯔꯛꯄ ꯕꯦꯗ ꯀꯃꯦꯟꯗꯤ ꯑꯩ ꯀꯩꯁꯨ ꯐꯠꯇꯅ ꯀꯩꯁꯨ ꯈꯟꯈꯤꯕ ꯑꯃꯠꯇ ꯂꯩꯇꯦ ꯉꯁꯤ ꯐꯥꯎꯕ꯫ ꯍꯥꯏꯗꯤ ꯂꯧꯁꯟꯕ ꯌꯥꯕꯗꯨꯅ ꯂꯧꯁꯜꯂꯦ, ꯑꯗꯨꯕꯨ ꯃꯈꯣꯏꯅ ꯑꯩꯒꯤ ꯚꯤꯗꯤꯑꯣꯗꯨ ꯆꯪꯉ ꯀꯃꯦꯟ ꯄꯤꯔꯛꯏꯗꯣ ꯑꯩꯕꯨ ꯄꯥꯝꯅ ꯌꯦꯡꯕꯤꯔꯤꯕ ꯃꯤ ꯄꯤꯔꯛꯇꯕ ꯌꯥꯎꯋꯦꯕ ꯀꯃꯦꯟ꯫ ꯃꯥꯒꯤ ꯀꯃꯦꯟꯗꯨꯅ ꯑꯩ ꯀꯃꯦꯟ ꯑꯃ ꯍꯦꯟꯒꯠꯂꯤꯅꯦꯕ꯫ ꯑꯗꯨꯅ ꯃꯥꯁꯦ, ꯃꯥꯅ ꯑꯩ ꯁꯞꯄꯣꯔꯠ ꯇꯧꯕ, ꯑꯩ ꯚꯤꯗꯤꯑꯣ ꯌꯦꯡꯕꯤ ꯅꯠꯇ꯭ꯔꯣ ꯃꯥꯅ? ꯌꯦꯁ꯫ ꯃꯥꯅ ꯑꯩ ꯚꯤꯗꯤꯑꯣ ꯌꯦꯡꯕꯤꯔꯝꯗ꯭ꯔꯒꯗꯤ ꯑꯩ ꯔꯦꯚꯤꯅ꯭ꯌꯨ ꯀꯃꯥꯏꯅ ꯖꯦꯅꯦꯔꯦꯠ ꯇꯧꯒꯗꯣꯏꯅꯣ? ꯃꯥꯅꯤ꯫ ꯑꯗꯨꯅ ꯃꯥꯁꯨ ꯑꯩꯒꯤ ꯌꯥꯝꯅ ꯃꯔꯨ ꯑꯣꯏꯕ ꯃꯤ ꯑꯃꯅꯦꯅ ꯑꯗꯨꯝ ꯈꯜꯂꯦꯕ꯫ ꯑꯣꯀꯦ, ꯁꯆꯤꯟꯀꯔ, ꯁꯆꯤꯟꯀꯔꯒꯤ ꯐꯦꯚꯣꯔꯥꯏꯠ ꯁꯣꯡ ꯍꯥꯏꯔꯒꯗꯤ ꯀꯔꯝꯕ? ꯋꯥꯈꯜꯒꯤ ꯃ꯭ꯌꯨꯖꯤꯛ ꯑꯝꯇ ꯇꯧꯁꯤ꯫ ꯑꯩꯁ, ꯁꯛꯇ꯭ꯔꯅꯦ ꯑꯩꯕꯣ? ꯌꯦꯁ꯫ ꯚꯥꯕꯣꯛ ꯃꯌꯥꯝꯗꯣ ꯂꯣꯏ ꯍꯧꯔ ꯆꯦꯟꯈꯤꯗꯅ ꯑꯣꯖꯥꯁꯦ ꯉꯥꯛꯇꯪ ꯐꯥꯖꯟꯕꯤꯌꯨ꯫ ꯅꯠꯇꯦ, ꯅꯠꯇꯦ꯫ ꯗꯥ ꯕꯤꯅꯣ ꯑꯗꯨꯝ ꯂꯩꯗꯣꯏꯅꯤ꯫ ꯌꯦꯁ꯫ ꯉꯁꯤꯗꯤ ꯁꯕꯁꯀ꯭ꯔꯥꯏꯕꯔ ꯍꯦꯟꯒꯠꯄ꯭ꯔꯥ, ꯁꯕꯁꯀ꯭ꯔꯥꯏꯕꯔ ꯍꯟꯊꯕ꯭ꯔꯥꯗꯤ ꯇꯧꯗꯣꯔꯤ ꯅ꯭ꯌꯨꯁ ꯇꯤꯚꯤꯒꯤ ꯆꯦꯅꯦꯜꯁꯦ꯫ ꯋꯥꯈꯜꯒꯤ, ꯌꯦꯁ꯫ ꯑꯩꯈꯣꯏ ꯁꯆꯤꯟꯒꯔꯒꯤꯗꯃꯛꯇ ꯃꯌꯥꯝ ꯑꯍꯨꯝ ꯈꯨꯕꯥꯛ ꯑꯃ ꯈꯨꯖꯤ꯫ Yes, thank you very much, ꯇꯥꯃꯣ꯫ ꯃ꯭ꯌꯨꯖꯤꯛ ꯍꯥꯟꯅ ꯍꯧꯕꯗꯥꯏꯅꯦ? ꯃ꯭ꯌꯨꯖꯤꯛ ꯈꯤꯇꯪ ꯍꯦꯜꯞ ꯇꯧꯕꯤꯌꯨ, ꯈꯤꯇꯪ ꯐꯖ, ꯌꯦꯁ꯫ ꯋꯥꯈꯜꯒꯤ ꯍꯧꯔꯛꯐꯝ ꯑꯣꯏꯕꯅ ꯅꯣꯡꯃꯇꯁꯨ ꯀꯥꯎꯗ꯭ꯔꯕ ꯅꯍꯥꯛꯄꯨ ꯑꯩꯅ ꯀꯔꯝꯅ ꯅꯤꯡꯁꯤꯡꯒꯅꯤ? ꯆꯥꯡꯌꯦꯡ ꯇꯧꯒꯦ ꯈꯜꯂꯗꯨꯅ ꯏꯃꯤꯠ ꯑꯁꯦ ꯎꯏꯁꯤꯜꯂꯕꯁꯨ ꯅꯪꯇꯒꯤ ꯁꯛꯇꯝ ꯎꯔꯤꯕ ꯊꯃꯣꯏꯗ ꯂꯣꯠꯇꯨꯅ ꯂꯩꯈ꯭ꯔꯕ ꯅꯍꯥꯛꯄꯨ, ꯊꯃꯣꯏꯗ ꯂꯣꯠꯇꯨꯅ ꯂꯩꯈ꯭ꯔꯕ ꯅꯍꯥꯛꯄꯨ ꯃꯐꯝ ꯀꯔꯥꯏꯗ ꯊꯤꯔꯨꯒꯅꯤ? ꯇꯒꯨꯞꯇ ꯅꯤꯛꯂ ꯊꯋꯥꯏ ꯇꯥꯏ꯫ ꯅꯨꯡꯁꯤꯕ ꯔꯣꯃꯥꯟꯁ꯫ ꯑꯗꯨꯗ ꯑꯩꯅ ꯃꯥꯒꯤ ꯃꯥꯏꯊꯣꯡꯁꯦ ꯎꯕ ꯃꯇꯝꯗ ꯑꯩꯅ ꯁꯨꯝ ꯈꯜꯂꯦ, ꯁꯨꯝ ꯈꯜꯂꯦ, ꯁꯨꯝ ꯈꯜꯂꯦ, ꯀꯩ ꯍꯥꯏꯁꯤꯒꯦꯅ꯫ ꯊꯣꯛꯂꯛꯑꯦ꯫ ꯍꯥꯏꯊꯔꯕ ꯁꯝꯂꯥꯡꯅ ꯑꯩꯒꯤ ꯈꯖꯥꯏꯗ ꯊꯦꯡꯂꯛꯄ꯫ ꯍꯥꯏꯊꯔꯕ ꯁꯝꯂꯥꯡꯅ ꯑꯩꯒꯤ ꯈꯖꯥꯏꯗ ꯊꯦꯡꯂꯛꯄ꯫ ꯀꯣꯛꯂꯔꯣꯏꯗ꯭ꯔꯕ ꯅꯪꯒꯤ ꯁꯛꯇꯝꯒꯤ ꯃꯆꯨꯁꯦ ꯑꯩꯒꯤ ꯊꯃꯣꯏꯗ ꯍꯟꯖꯤꯟ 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 ꯁꯪꯈꯔꯦ꯫ ꯅꯉꯣꯟꯗ ꯂꯥꯏꯆꯨꯔꯕ ꯑꯩꯅ ꯍꯪꯂꯤ ꯋꯥꯍꯪ ꯂꯤꯁꯤꯡꯂꯛ꯫ ꯅꯉꯣꯟꯗ ꯂꯥꯏꯆꯨꯔꯕ ꯑꯩꯅ ꯍꯪꯂꯤ ꯋꯥꯍꯪ ꯂꯤꯁꯤꯡꯂꯛ꯫ ꯅꯪꯕꯨ ꯀꯌꯥꯝ ꯀꯨꯏꯅ ꯉꯥꯏꯈꯣꯒꯦ? ꯅꯪꯕꯨ ꯀꯌꯥꯝ ꯀꯨꯏꯅ ꯉꯥꯏꯈꯣꯒꯦ? ꯋꯥꯈꯜꯒꯤ ꯍꯧꯔꯛꯐꯝ ꯑꯣꯏꯕꯅ ꯅꯣꯡꯃꯇꯁꯨ ꯀꯥꯎꯗ꯭ꯔꯕ ꯅꯍꯥꯛꯄꯨ ꯑꯩꯅ ꯀꯔꯝꯅ ꯅꯤꯡꯁꯤꯡꯒꯅꯤ? ꯑꯩꯅ ꯀꯔꯝꯅ ꯅꯤꯡꯁꯤꯡꯒꯅꯤ? ꯑꯩꯅ ꯀꯔꯝꯅ ꯅꯤꯡꯁꯤꯡꯒꯅꯤ? Thank you very much. ꯁꯥꯔ ꯖꯤꯡꯒꯔ꯫ ꯃꯅꯤꯄꯨꯔ ꯃꯆꯥ ꯑꯃ ꯑꯣꯏꯅ ꯌꯥꯝꯅ ꯆꯥꯎꯊꯣꯛꯆꯕ ꯑꯃꯗꯤ ꯄꯣꯛꯆꯩ, ꯍꯥꯏꯕꯗꯤ ꯀ꯭ꯂꯥꯏꯃꯦꯠ ꯍꯥꯏꯔ ꯅꯨꯡꯉꯥꯏꯔꯦ꯫ ꯏꯔꯥꯡꯇꯪꯅꯤ ꯅꯨꯡꯉꯥꯏꯇꯕ꯫ ꯏꯔꯥꯡꯁꯦ ꯃꯉꯥꯏꯔꯦ ꯅꯨꯡꯉꯥꯏꯇꯕ꯫ ꯑꯦꯅꯤꯋꯦ, ꯁꯆꯤꯟꯀꯔꯒ ꯅꯥꯎꯕꯗ ꯂꯥꯛꯆꯅꯤꯡꯕ ꯋꯥꯍꯪ ꯑꯃꯅ ꯍꯧꯖꯤꯛꯀꯤ ꯇꯤꯚꯤꯒꯤꯁꯦ꯫ ꯑꯩꯈꯣꯏꯅ ꯑꯃꯨꯛꯀ ꯇꯤꯚꯤꯗꯗꯤ, ꯇꯤꯚꯤꯒꯤ ꯄ꯭ꯂꯦꯠꯐꯣꯝꯁꯤꯗ ꯑꯩꯈꯣꯏ ꯄꯦꯅꯦꯂꯤꯁ ꯃꯌꯥꯝ ꯑꯃꯅ, ꯑꯦꯡꯀꯔꯁꯤꯡꯅ ꯉꯥꯡꯅꯤꯡ ꯉꯥꯡꯅꯤꯡꯕ, ꯍꯥꯏꯅꯤꯡ ꯍꯥꯏꯅꯤꯡꯕꯁꯦ ꯑꯩꯈꯣꯏꯒꯤ ꯐ꯭ꯔꯤꯗꯝꯗ, ꯑꯩꯈꯣꯏꯒꯤ ꯑꯣꯟ ꯔꯥꯏꯠꯇ ꯍꯥꯏꯖꯔꯤꯅꯦꯕ ꯑꯩꯈꯣꯏꯁꯨ ꯀꯣ꯫ ꯁꯣꯁꯥꯏꯇꯤꯁꯦ ꯑꯩꯈꯣꯏꯅ ꯎꯔꯦ ꯀꯥꯟꯗ ꯇꯧꯔ ꯊꯨꯒꯥꯏꯔꯒ ꯅꯩꯅꯔꯤꯅꯤ ꯀꯥꯟꯅ, ꯄꯦꯅꯦꯂꯤꯁ ꯃꯌꯥꯝꯁꯨ ꯂꯥꯛꯑꯀꯥꯟꯗ ꯃꯥꯒꯤ ꯑꯣꯏꯕ ꯑꯣꯄꯤꯅꯤꯌꯟ ꯃꯌꯥꯝꯁꯦ ꯄꯤꯗꯅ ꯇꯧꯔꯤꯅꯦꯕ꯫ ꯑꯗ ꯅꯣꯏꯅꯗꯤ ꯇꯤꯚꯤꯁꯤ ꯌꯦꯡꯀꯥꯟꯗ ꯌꯥꯝ ꯄꯥꯝꯅ ꯌꯦꯡꯕ꯭ꯔꯥ, ꯅꯠꯇ꯭ꯔꯒꯅ it is very noisy ꯀꯥꯏꯅ ꯈꯟꯕ꯭ꯔꯥ? ꯍꯥꯏꯗꯤ ꯃꯁꯤ ꯌꯥꯝ ꯌꯥꯝ ꯄꯥꯝꯅꯗꯤ ꯌꯦꯡꯉꯦ꯫ ꯌꯦꯁ꯫ ꯑꯗꯨꯒ ꯀꯣꯟꯇꯦꯟ ꯃꯥꯟꯅꯔꯛꯑꯒꯗꯤ ꯕꯣꯔꯤꯡ ꯆꯥꯏ꯫ ꯍꯥꯏꯕꯗꯤ, ꯁꯝꯅ ꯍꯥꯏꯔꯕꯗ, ꯆꯞ ꯃꯥꯟꯅꯩ ꯑꯩꯈꯣꯏ ꯇꯧꯔꯤꯕ ꯊꯕꯛꯁꯦ, ꯑꯩꯈꯣꯏꯗ ꯀꯟꯇꯦꯟ ꯑꯃ ꯊꯣꯛꯂꯛꯄꯗꯣ, ꯁꯝꯅ ꯍꯥꯏꯔꯕꯗ, ꯁꯉꯥꯏ ꯐꯦꯁꯇꯤꯚꯦꯜ ꯇꯧꯔꯦ, ꯍꯟꯗꯛꯄꯨꯗꯤ ꯇꯧꯗꯦꯀꯣ꯫ ꯑꯣꯀꯦ꯫ ꯑꯦꯛꯖꯥꯝꯄꯜ, ꯁꯉꯥꯏ ꯐꯦꯁꯇꯤꯚꯦꯜ ꯇꯧꯔꯦ, ꯁꯉꯥꯏ ꯐꯦꯁꯇꯤꯚꯦꯜꯗꯣ ꯑꯩꯈꯣꯏ ꯅꯍꯥꯟ ꯚꯤꯗꯤꯑꯣ ꯅꯝ ꯅꯝ ꯆꯦꯟꯗꯣꯏꯅꯦꯕ꯫ ꯍꯣꯏ꯫ ꯆꯞ ꯃꯥꯟꯅꯩ ꯑꯗꯨꯝ ꯅ꯭ꯌꯨꯁꯀꯤꯁꯨ ꯄ꯭ꯔꯣꯕ꯭ꯂꯦꯝ ꯑꯃ ꯊꯣꯛꯄ ꯃꯇꯝꯗ ꯃꯥꯏ ꯃꯥꯒꯤ ꯇꯤꯚꯤ ꯆꯦꯅꯦꯜꯈꯩꯒꯤ ꯑꯣꯏꯅ ꯇꯣꯉꯥꯟ ꯇꯣꯉꯥꯟ ꯁꯤꯟꯅꯔꯛꯀꯗꯣꯏꯅꯤꯗꯅꯀꯣ꯫ ꯑꯣꯀꯦ꯫ ꯍꯥꯏꯗꯤ ꯍꯥꯟꯕꯤ ꯇꯥꯟꯅꯔꯛꯀꯗꯣꯏꯅꯦꯕ, ꯅꯨꯡꯉꯥꯏꯅꯕ ꯍꯣꯠꯅꯔꯛꯀꯗꯣꯏꯅꯦꯕ꯫ ꯑꯣꯀꯦ꯫ ꯀꯩꯅꯣ, ꯚ꯭ꯌꯨꯋꯔꯁ ꯑꯦꯇꯦꯟꯁꯟꯗꯨꯒꯤꯗꯃꯛꯇ꯫ ꯑꯣꯀꯦ꯫ ꯑꯗꯨꯗ ꯑꯩꯅ ꯁꯨꯝ ꯈꯜꯂꯤꯁꯦ, ꯑꯍꯥꯟꯕ ꯑꯃꯅꯤꯗꯨꯗꯤ ꯌꯦꯡꯉꯝꯃꯦꯕꯀꯣ꯫ ꯃꯈꯥ ꯇꯥꯅ ꯇꯧꯔꯛꯄꯁꯤꯡꯗꯨꯗꯤ ꯑꯌꯥꯝꯕꯅ ꯌꯦꯡꯗꯕꯅ ꯅꯝꯃꯦ꯫ ꯑꯣ, ꯌꯦꯡꯗꯕꯅ ꯍꯥꯏꯗꯤ, ꯇꯤꯚꯤ ꯆꯦꯅꯦꯜ ꯂꯣꯏꯅꯁꯨ ꯌꯦꯡꯉꯦ, ꯍꯧꯖꯤꯛꯇꯤ ꯌꯨꯇꯨꯕꯇ ꯂꯣꯏ ꯊꯥꯒꯠꯂꯕꯅꯤꯅ꯫ ꯑꯗꯨꯒ ꯌꯦꯡꯗ꯭ꯔꯤꯁꯤꯅ ꯑꯩꯈꯣꯏ ꯑꯍꯥꯟꯕ ꯇꯧꯈꯤꯕꯁꯤꯡꯗꯨꯗꯤ ꯌꯦꯡꯉꯦ, ꯑꯗꯨꯒ ꯃꯈꯥ ꯇꯥꯔꯛꯄꯁꯤꯡꯗꯨꯗꯤ ꯑꯌꯥꯝꯕꯅ ꯌꯦꯡꯒꯟꯗꯦ꯫ ꯌꯦꯡꯒꯟꯗꯦ꯫ ꯅꯥꯎꯕ, ꯑꯩ ꯅꯕꯥꯅꯤꯃꯛꯇ ꯆꯞ ꯃꯥꯟꯅꯕ ꯀꯣꯏꯁꯟꯁꯦ ꯑꯃꯨꯛ ꯂꯥꯛꯆꯒꯦꯀꯣ꯫ ꯑꯩꯅ ꯈꯔ ꯁꯤꯊꯍꯟꯅꯤꯡꯉꯤꯅꯤ ꯅꯣꯏꯗ, ꯀ꯭ꯔꯤꯇꯤꯀꯦꯜꯂꯤ ꯌꯦꯡꯍꯟꯅꯤꯡꯕꯩꯅꯤꯀꯣ꯫ ꯅꯣꯏ ꯁꯨꯡꯍꯥꯏ ꯍꯥꯏꯔꯛꯇꯕꯩ ꯋꯥꯅꯤ꯫ ꯀꯩꯅꯣ ꯈꯪꯗꯦ, ꯂꯟꯆꯦꯟꯕꯁꯨ ꯍꯥꯏꯔꯛꯇꯦ, ꯌꯥꯝ ꯍꯥꯏꯔꯛꯇꯦ ꯍꯥꯏꯇꯥꯔꯦ꯫ ꯑꯗꯣ ꯑꯩ ꯑꯃꯒꯤ ꯑꯦꯗ ꯇꯧꯍꯧꯒꯦ꯫ ꯌꯦꯁ, ꯍꯥꯏꯕꯤꯌꯨ꯫ ꯌꯦꯁ꯫ ꯑꯦꯗ ꯇꯧꯍꯧꯅꯤꯡꯉꯤꯁꯦ ꯉꯁꯥꯏꯒꯤ, ꯀꯩ ꯍꯥꯏꯅꯤ, ꯍꯣꯁ ꯍꯥꯏꯒꯗ꯭ꯔꯥ, ꯃꯣꯗꯔꯦꯇꯔ ꯍꯥꯏꯒꯗ꯭ꯔꯥ? ꯌꯦꯁ꯫ ꯑꯗꯨꯗꯨꯅ ꯃꯃꯥꯏ ꯆꯨꯝꯃ ꯆꯠꯄꯗꯣ꯫ ꯍꯣꯏ꯫ ꯅꯥꯟ ꯅꯥꯟꯅ ꯆꯨꯝꯕ ꯉꯝꯗꯕ ꯑꯗꯨꯝ ꯇꯤꯚꯤ ꯆꯦꯅꯦꯜ ꯌꯥꯎꯗꯕ ꯅꯠꯇꯦꯕ꯫ ꯌꯦꯁ꯫ ꯑꯗꯨꯗꯣ ꯈꯔ, ꯁꯝꯅ ꯍꯥꯏꯔꯕꯗ, ꯋꯥ ꯈꯔ ꯉꯥꯡꯕ ꯍꯩꯔꯒ ꯍꯦꯛꯇ ꯀꯩꯅꯣ ꯑꯣꯏꯍꯟꯕꯗꯣ, ꯑꯩ ꯀꯌꯥ ꯄꯥꯝꯕ ꯑꯣꯏꯗꯦꯕ꯫ ꯑꯗꯨꯝ ꯄꯥꯝꯗꯦ, ꯁꯆꯤꯟ, ꯈꯔ ꯍꯥꯏꯔꯛꯑꯣ꯫ ꯁꯨꯡꯄꯥꯝ ꯄꯥꯝꯗꯦ꯫ ꯑꯣꯀꯦ꯫ ꯁꯦꯡꯅ ꯍꯥꯏꯔꯒꯗꯤ, ꯌꯦꯁ꯫ ꯗꯤꯁꯀꯁꯟ ꯑꯋꯥꯔ ꯑꯃ ꯇꯧꯕ ꯃꯇꯝꯗ ꯅꯨꯡꯉꯥꯏꯇ꯭ꯔꯤꯁꯦ, ꯈꯠꯅꯒꯦ ꯇꯧꯔꯒꯗꯤ ꯃꯥꯒꯤ ꯀꯟꯇ꯭ꯔꯣꯜꯅꯦꯕ ꯂꯣꯏꯅ ꯇꯧꯗꯣꯏꯁꯦ꯫ ꯑꯦꯛꯖꯦꯛꯠꯂꯤ꯫ ꯍꯥꯏꯗꯤ, ꯗꯥ ꯃꯤꯔꯥꯖꯅ ꯑꯩꯈꯣꯏ ꯃꯔꯩ ꯌꯦꯠꯅꯔꯛꯄ ꯃꯇꯝꯗ ꯗꯥ ꯃꯤꯔꯥꯖꯅ ꯀꯟꯇ꯭ꯔꯣꯜ ꯇꯧꯔꯛꯀꯗꯣꯏꯅꯦꯕ꯫ ꯌꯦꯁ꯫ ꯑꯩꯅ ꯉꯥꯡꯉꯤ ꯋꯥꯗꯣ ꯐꯩꯗꯣꯛꯈꯤꯗꯧꯔꯒꯁꯨ ꯗꯥ ꯃꯤꯔꯥꯖꯅ ꯀꯟꯇ꯭ꯔꯣꯜ ꯇꯧꯔꯛꯀꯗꯣꯏꯅꯦ, ꯐꯥꯖꯤꯜꯂꯛꯀꯗꯣꯏꯅꯦꯕ, ꯊꯠꯂꯛꯀꯗꯣꯏꯅꯦꯕ꯫ ꯑꯗꯨꯒꯤ ꯑꯗꯨꯝ ꯉꯝꯗꯕ ꯌꯥꯎꯋꯦꯕ꯫ ꯈꯠꯅꯍꯜꯂꯒ ꯊꯝꯕ ꯌꯥꯎꯋꯦꯕ꯫ ꯑꯣꯀꯦ꯫ ꯒ꯭ꯌꯥꯟ ꯃꯦꯟ ꯇꯥꯗꯕꯤ ꯈꯠꯅꯔꯒ ꯂꯣꯏꯁꯤꯜꯂꯒ ꯍꯧꯒꯠꯅꯔꯒ ꯆꯠꯈꯤꯕ ꯌꯥꯎꯅꯩꯌꯦꯕꯀꯣ꯫ ꯌꯦꯁ꯫ ꯂꯣꯏꯁꯤꯟꯕ ꯉꯝꯗꯅ꯫ ꯂꯣꯏꯁꯤꯟꯕ ꯉꯝꯗꯅ꯫ ꯑꯗ ꯑꯩꯅ ꯈꯪꯅꯤꯡꯕ ꯑꯃꯗꯤ ꯂꯩꯌꯦ꯫ ꯑꯩꯈꯣꯏꯒꯤ ꯁꯨꯝ ꯑꯩꯈꯣꯏꯁꯨ ꯚ꯭ꯌꯨꯋꯔꯁ ꯑꯃ ꯑꯣꯏꯅ ꯃꯤꯅ ꯇꯥꯏꯅꯦꯕꯀꯣ꯫ ꯇꯤꯚꯤ ꯆꯦꯅꯦꯜ ꯁꯤꯅ ꯑꯗꯨꯒꯤ ꯄꯣꯂꯤꯇꯤꯀꯦꯜ ꯄꯥꯔꯇꯤꯒꯤꯅꯤ, ꯁꯤꯅ ꯑꯗꯨꯒꯤ ꯄꯣꯂꯤꯇꯤꯀꯦꯜ ꯄꯥꯔꯇꯤꯒꯤꯅꯦꯅ ꯍꯥꯏꯅꯕ ꯑꯃ ꯁꯨꯝ ꯇꯥꯕ ꯑꯃ ꯂꯩꯌꯦꯕ꯫ ꯑꯣꯀꯦ꯫ ꯀꯌꯥꯃꯨꯛ ꯌꯥꯝ ꯆꯨꯝꯒꯦ ꯍꯥꯏꯕꯗꯨꯃꯗꯤ ꯑꯩ ꯈꯪꯗꯦ꯫ Okay, okay. ꯀꯌꯥꯃꯨꯛ ꯌꯥꯝ ꯆꯨꯝꯒꯦ ꯁꯤꯁꯦ ꯑꯩ ꯑꯝꯇ ꯍꯪꯒꯦ꯫ ꯑꯩ ꯑꯗꯨ, ꯑꯣꯀꯦ, ꯑꯩ ꯄꯥꯎꯈꯨꯝ ꯄꯤꯖꯒꯦ꯫ ꯑꯣꯀꯦ, ꯀꯩꯒꯤ ꯑꯃꯨꯛꯀ ꯅꯥꯎꯕꯒꯤ ꯑꯃꯨꯛꯀ, ꯅꯥꯎꯕꯒꯤ ꯁꯤꯗꯅꯤꯡꯕ ꯃꯑꯣꯡꯗ ꯑꯗꯨꯝ ꯁꯤꯗꯕ ꯌꯥꯏ꯫ ꯁꯆꯤꯟꯒꯔꯅ ꯍꯥꯏꯔꯤꯁꯤꯡꯁꯦ ꯑꯣꯜ ꯚꯦꯂꯤꯗ ꯄꯣꯏꯟꯠ꯫ ꯂꯟꯆꯦꯟꯕꯅ ꯉꯁꯥꯏ ꯏꯟꯗꯥꯏꯔꯦꯛꯂꯤ ꯍꯥꯏꯔꯤꯕ ꯃꯈꯩꯁꯦ, these are all valid point and this is very important. ꯅꯥꯎꯕ, ꯌꯥꯝ ꯏꯝꯄꯣꯔꯇꯦꯟ ꯑꯣꯏꯌꯦꯕ꯫ ꯀꯩꯒꯤꯅꯣ ꯍꯥꯏꯀꯥꯟꯗ ꯑꯩꯈꯣꯏꯒꯤ ꯀꯃꯟ ꯄꯤꯄꯜꯅ, ꯑꯗꯒꯤ ꯀꯃꯟ ꯄꯤꯄꯜꯗꯨꯗ ꯅꯣꯏ ꯃꯌꯥꯝꯗꯤ ꯑꯃꯨꯛꯀ ꯁꯣꯁꯥꯏꯇꯤꯁꯤ ꯐꯖꯅ ꯒ꯭ꯔꯥꯎꯟꯗꯒꯤ, ꯔꯨꯠꯇꯒꯤ ꯌꯦꯡꯉꯤꯕ ꯑꯗꯨꯒꯨꯝꯕ ꯌꯥꯝꯅ ꯃꯁꯛ ꯅꯥꯏꯕ ꯃꯤ ꯉꯥꯛꯇꯅꯦꯕ꯫ ꯅꯣꯏꯅ ꯑꯩ ꯄ꯭ꯔꯣꯐꯦꯁꯔ ꯑꯣꯏꯗꯦ ꯅꯠꯇ꯭ꯔꯒ IAS ꯑꯣꯏꯗꯦ ꯍꯥꯏꯅ ꯅꯣꯏ ꯈꯟꯕꯗꯨꯅ, that's a different thing. ꯑꯗꯨꯒ ꯁꯣꯁꯥꯏꯇꯤꯗ ꯅꯣꯏꯅ ꯀꯜꯂꯤꯕ ꯃꯐꯝꯁꯦ, it is very important. But ꯅꯣꯏꯅ ꯀꯃꯥꯏꯅ ꯑꯩꯈꯣꯏ ꯁꯣꯁꯥꯏꯇꯤꯁꯤꯗ ꯇꯤꯚꯤ ꯗꯤꯁꯀꯁꯟꯗ ꯀꯃꯥꯏꯅ ꯅꯩꯅꯔꯤꯒꯦ ꯍꯥꯏꯁꯦ, ꯅꯣꯏꯅ ꯌꯦꯡꯉꯛꯄ ꯃꯤꯠꯌꯦꯡꯁꯦ ꯑꯩꯉꯣꯟꯗꯗꯤ ꯌꯥꯝ ꯃꯔꯨ ꯑꯣꯏꯅ ꯈꯜꯂꯦꯕ꯫ ꯑꯦꯟ ꯑꯩ ꯑꯗꯨ ꯌꯥꯝꯅ, I am very happy to note it. ꯑꯗꯣ ꯂꯟꯆꯦꯟꯕꯅꯗꯤ ꯈꯤꯇꯪ ꯏꯟꯗꯥꯏꯔꯦꯛꯂꯤ ꯍꯥꯏꯔꯦꯀꯣ ꯃꯥꯅ, ꯑꯗꯨꯒ ꯁꯆꯤꯟꯒꯔꯅ ꯍꯧꯖꯤꯛ ꯑꯩꯅ ꯈꯔ ꯄ꯭ꯔꯣꯚꯣꯛ ꯇꯧꯕꯗꯗꯤ ꯈꯔ ꯍꯦꯟꯅ ꯐꯖꯅ ꯍꯥꯏꯔꯦ꯫ ꯑꯩ ꯁꯆꯤꯟꯒꯔꯗ ꯑꯃꯨꯛ ꯂꯥꯛꯆꯒꯦ꯫ ꯌꯥꯝ ꯐꯖꯕ ꯋꯥꯈꯜꯂꯣꯟꯅꯦ ꯅꯥꯎꯕꯅ ꯍꯥꯏꯁꯦ, ꯑꯩꯈꯣꯏ ꯔꯦꯁꯄꯣꯟꯁꯤꯕꯜ ꯑꯣꯏ ꯍꯥꯏꯕꯗ꯫ ꯁꯆꯤꯟꯒꯔ, ꯅꯪꯉꯣꯟꯗ ꯂꯩꯔꯤꯕ ꯁꯕꯁꯀ꯭ꯔꯥꯏꯕꯔꯁꯦ, you have the ꯍꯧꯖꯤꯛꯀꯤ ꯀꯣꯏꯁꯟꯗꯣ ꯑꯩ ꯃꯈꯥ ꯇꯥꯈꯤꯒꯦ, ꯌꯥꯕ꯭ꯔꯥ? ꯑꯩ ꯂꯥꯛꯇꯣꯏꯅꯦ꯫ ꯑꯇꯣꯞꯄ ꯗꯥꯏꯃꯦꯟꯁꯟ ꯑꯃꯗ ꯑꯃꯨꯛ ꯍꯪꯉꯛꯀꯦ, ꯆꯞ ꯃꯥꯟꯅꯕ ꯋꯥꯍꯪꯅꯦ꯫ ꯍꯥꯏꯌꯦꯁ ꯁꯕꯁꯀ꯭ꯔꯥꯏꯕꯔꯅꯦ, you are very responsible. ꯑꯗꯨꯒ ꯑꯩꯈꯣꯏꯅ ꯀꯟꯇꯦꯟ ꯀ꯭ꯔꯤꯌꯦꯁꯟ ꯍꯥꯏꯕ ꯑꯃꯒ, ꯍꯧꯖꯤꯛ ꯅꯥꯎꯕꯅ ꯍꯥꯏꯔꯦ, ꯑꯗꯒꯤ ꯑꯩꯈꯣꯏ ꯏꯅꯥꯎ ꯇꯥꯏꯟꯖꯝꯅ ꯍꯥꯏꯔꯦ, ꯍꯥꯏꯕ ꯃꯇꯝꯁꯤꯗ ꯀꯟꯇꯦꯟ ꯀ꯭ꯔꯤꯌꯦꯁꯟ ꯍꯥꯏꯕꯁꯤꯗ ꯂꯩꯔꯤꯕ ꯀ꯭ꯔꯤꯌꯦꯇꯤꯕꯤꯇꯤ ꯑꯃ ꯏꯁꯥꯗꯒꯤ ꯄꯨꯊꯣꯛꯑꯒ ꯄꯨꯊꯣꯛꯏꯕ ꯄ꯭ꯔꯗꯛꯁꯤꯒ, ꯅꯠꯇ꯭ꯔꯒꯅ ꯑꯦꯅꯤ ꯔꯦꯟꯗꯝ ꯊꯧꯗꯣꯛ ꯑꯃ ꯊꯣꯛꯑꯀꯥꯟꯗ ꯑꯗꯨꯗ ꯉꯥꯡꯅꯤꯡꯕ ꯉꯥꯡꯕ, ꯂꯤꯃꯤꯠ ꯂꯩꯇꯕ, ꯑꯗꯒꯤ ꯑꯩꯈꯣꯏ ꯕꯦꯔꯤꯌꯔꯁ ꯑꯝꯇ ꯌꯥꯎꯗꯕ, ꯃꯤꯗꯨꯅ ꯀꯔꯤ ꯈꯜꯂꯝꯒꯅꯤ, ꯀꯔꯤ ꯈꯜꯂꯝꯃꯣꯏ, ꯀꯔꯤꯝ ꯈꯟꯗꯕ, ꯃꯤꯒꯤ ꯄꯔꯁꯅꯦꯜ ꯂꯥꯏꯐ ꯑꯣꯏꯔꯁꯨ ꯉꯥꯡꯒꯅꯤ, then ꯃꯤꯒꯤ ꯅꯨꯡꯁꯤꯅꯕꯒꯤ ꯋꯥꯔꯤ ꯑꯣꯏꯔꯁꯨ, ꯏꯃꯨꯡ ꯃꯅꯨꯡꯒꯤ ꯃꯇꯩ ꯃꯅꯥꯎꯒꯤ ꯑꯣꯏꯔꯁꯨ, ꯑꯗꯒꯤ ꯀꯝꯃ꯭ꯌꯨꯅꯤꯇꯤꯒꯤ ꯃꯔꯤ ꯂꯩꯅꯕ ꯑꯣꯏꯔꯁꯨ, ꯄꯪꯉꯥꯡꯗ ꯉꯥꯡꯒꯅꯦꯅ ꯈꯟꯕꯁꯦ, ꯁꯤꯅ ꯑꯩꯈꯣꯏꯅ ꯚꯔꯕꯦꯜ ꯗꯥꯏꯔꯤꯌꯥ ꯀꯧꯋꯤ꯫ ꯁꯤꯒꯤ ꯚꯔꯕꯦꯜ ꯗꯥꯏꯔꯤꯌꯥꯁꯤꯒ ꯀꯟꯇꯦꯟ ꯀ꯭ꯔꯤꯌꯦꯁꯟꯁꯤꯒ ꯑꯅꯤꯁꯤꯒꯤ ꯃꯔꯛꯇ ꯆꯦꯜꯂꯤꯕ ꯂꯥꯏꯟꯁꯦ ꯀꯃꯥꯏꯅ ꯌꯦꯡꯉꯤ? ꯀꯟꯇꯦꯟ ꯀ꯭ꯔꯤꯌꯦꯁꯟꯗꯤ ꯌꯥꯝ ꯊꯤꯅ ꯂꯨꯏꯗ꯫ ꯉꯁꯥꯏ ꯑꯗꯨꯝ ꯇꯥꯃꯣ ꯃꯦꯔꯥꯖꯅ ꯑꯃ ꯍꯥꯏꯗꯅꯀꯣ, ꯍꯥꯏꯗꯤ ꯍꯧꯖꯤꯛ ꯃꯇꯝꯁꯦ ꯁꯣꯁꯦꯜ ꯃꯦꯗꯤꯌꯥꯒꯤ ꯃꯇꯝꯅꯤꯅ ꯑꯣꯚꯔꯅꯥꯏꯠꯇ ꯐꯥꯎꯕꯅ ꯍꯥꯏꯕꯗꯣ, ꯑꯁꯤꯗꯤ ꯈꯔ ꯂꯥꯏꯔꯦꯒ ꯍꯥꯏꯕꯗꯣ, ꯁꯤ ꯁꯨꯡꯂꯥꯏ ꯂꯥꯏꯗꯦꯕ꯫ ꯌꯥꯝ ꯊꯤꯅ ꯂꯨꯕ ꯄꯣꯠꯅꯦ꯫ ꯍꯣꯏ, ꯑꯃꯨꯛꯇꯪ ꯃꯤꯅ ꯚꯤꯗꯤꯑꯣꯗꯨꯃ ꯎꯈꯤꯕꯗꯤ ꯌꯥꯏ, ꯑꯗꯨꯕꯨ ꯃꯥ ꯀꯟꯁꯤꯁꯇꯦꯟꯁꯤ ꯑꯃꯒ ꯂꯣꯏꯅꯅ ꯇꯧꯔꯛꯄ ꯃꯇꯝꯗꯗꯤ ꯑꯣꯏꯔꯣꯏꯕ꯫ ꯑꯗꯣ ꯃꯁꯤꯒꯤ ꯄꯣꯠꯁꯦ, ꯐꯥꯎꯟꯗꯦꯁꯟꯁꯦ ꯐꯖꯅ ꯂꯩꯇ꯭ꯔꯒꯗꯤ ꯌꯥꯗꯦꯕ ꯀꯟꯇꯦꯟ ꯀ꯭ꯔꯤꯌꯦꯁꯟꯁꯤꯁꯨ꯫ ꯀꯟꯇꯦꯟ ꯀ꯭ꯔꯤꯌꯦꯁꯟꯁꯦ ꯀꯃꯥꯏꯅ ꯁꯦꯝꯃꯛꯀꯅꯤ ꯍꯥꯏꯕ ꯀꯥꯟꯗ, ꯑꯩꯅ ꯎꯔꯤꯕ ꯉꯁꯥꯏꯒꯤ ꯄꯣꯠꯇꯣ ꯃꯤꯡ ꯀꯅꯥꯝꯇ XYZ ꯑꯝꯇꯗ ꯁꯣꯛꯍꯜꯂꯣꯏꯗꯕ ꯃꯑꯣꯡꯗ ꯁꯦꯝꯒꯗꯧꯅꯦꯕ꯫ ꯌꯥꯝ ꯊꯤꯅ ꯂꯨꯕ ꯄꯣꯠꯅꯦꯕ꯫ ꯁꯝꯅ ꯍꯥꯏꯔꯕꯗ, ꯑꯩ ꯀꯟꯇꯦꯟ ꯑꯃ ꯁꯦꯝꯅꯤꯡꯉꯦꯕ ꯍꯧꯖꯤꯛ ꯍꯧꯖꯤꯛꯁꯦ꯫ ꯁꯦꯝꯅꯤꯡꯉꯤꯕ ꯀꯟꯇꯦꯟꯁꯦ ꯍꯧꯖꯤꯛꯁꯨ ꯑꯗꯨꯝ ꯈꯜꯂꯤꯕꯅꯤꯀꯣ, ꯇꯥꯟꯅꯃꯤꯟꯅꯍꯧꯁꯦꯕ꯫ ꯑꯩꯅ ꯈꯜꯂꯤꯁꯦ, ꯍꯧꯖꯤꯛꯁꯦ ꯅꯨꯡꯁꯤꯅꯗꯕꯒꯤ ꯆꯥꯡꯁꯦ ꯌꯥꯝ ꯊꯤꯅ ꯍꯦꯟꯒꯠꯂꯦꯕ, ꯑꯦꯁꯀꯥꯂꯦꯠ ꯇꯧꯔꯦꯕ꯫ ꯑꯗꯣ ꯑꯩꯅ ꯁꯦꯝꯅꯤꯡꯉꯤ ꯀꯟꯇꯦꯟꯁꯦ ꯑꯇꯩ ꯑꯝꯇ ꯅꯠꯇꯦ, ꯃꯩꯇꯩ ꯄꯥꯉꯟꯒ ꯃꯈꯧꯔꯤ ꯃꯦꯟꯅꯕ, ꯄꯥꯉꯟꯒ ꯇ꯭ꯔꯥꯏꯕꯀ ꯃꯈꯧꯔꯤ ꯃꯦꯟꯅꯕ, ꯃꯩꯇꯩꯒ ꯇ꯭ꯔꯥꯏꯕꯀ ꯃꯈꯧꯔꯤ ꯃꯦꯟꯅꯕ, ꯂꯋꯥꯏ ꯃꯆꯥꯒ ꯏꯝꯐꯥꯜ ꯃꯆꯥꯒ ꯃꯈꯧꯔꯤ ꯃꯦꯟꯅꯕ, ꯑꯗꯨꯒ ꯀꯣꯏꯂꯥ ꯊꯥꯕ ꯀꯣꯏꯂꯥ ꯊꯥꯗꯕ ꯃꯈꯧꯔꯤ ꯃꯦꯟꯅꯕ, ꯆꯤꯡꯗ ꯂꯩꯕꯒ ꯇꯝꯗ ꯂꯩꯕꯒ ꯃꯈꯧꯔꯤ ꯃꯦꯟꯅꯕ, ꯑꯗꯨ ꯉꯥꯛꯇ ꯉꯥꯏꯔꯦꯕ꯫ ꯅꯨꯡꯁꯤꯅꯕꯒꯤ ꯀꯩꯅꯣꯁꯦ ꯑꯃꯠꯇ ꯄꯨꯊꯣꯛꯅꯔꯛꯇ꯭ꯔꯦꯕ꯫ ꯀꯔꯤꯒꯤꯅꯣ ꯍꯥꯏꯕ ꯀꯥꯟꯗ, ꯐꯦꯁꯕꯨꯛꯀꯤ ꯃꯣꯅꯤꯇꯥꯏꯖꯦꯁꯟ ꯌꯥꯕꯁꯦ ꯁꯤꯗꯒꯤꯅꯦ ꯃꯔꯝꯁꯦ, ꯑꯇꯩ ꯑꯝꯇ ꯅꯠꯇꯦ꯫ ꯐꯦꯁꯕꯨꯛꯇ ꯃꯣꯏ ꯃꯌꯥꯝꯅ ꯈꯟꯅꯩꯕ, ꯐꯦꯁꯕꯨꯛ ꯃꯣꯅꯤꯇꯥꯏꯖꯦꯁꯟ ꯌꯥꯔꯒꯗꯤ ꯄꯩꯁꯥ ꯇꯥꯜꯂꯅꯦꯅ꯫ ꯑꯩ ꯑꯦꯛꯖꯥꯝꯄꯜ ꯑꯃ ꯎꯠꯀꯦꯕꯀꯣ꯫ ꯌꯦꯁ꯫ ꯌꯥꯝꯅ ꯏꯟꯇꯔꯦꯁꯇꯤꯡ ꯑꯣꯏꯅꯕ꯫ ꯑꯩ ꯉꯔꯥꯡ ꯅꯍꯥꯟ ꯚꯤꯗꯤꯑꯣ ꯑꯃ ꯚꯥꯏꯔꯦꯜ ꯆꯠꯂꯦ꯫ ꯑꯃꯨꯛꯐꯥꯎ ꯆꯠꯇ꯭ꯔꯤꯕ ꯃꯑꯣꯡꯗ ꯆꯠꯂꯦ꯫ 1 ꯗꯦꯗ 2 ꯃꯤꯂꯤꯌꯟ꯫ ꯑꯣꯀꯦ꯫ ꯑꯗꯨ 1 ꯗꯦꯗ 2 ꯃꯤꯂꯤꯌꯟ ꯍꯥꯏꯁꯦ ꯑꯩ ꯄꯨꯟꯁꯤꯒꯤ ꯑꯍꯥꯟꯕꯅꯦꯕ ꯑꯁꯨꯛ ꯀꯨꯏꯅ ꯇꯧꯔꯛꯏꯁꯦ꯫ ꯃꯅꯤꯄꯨꯔꯒꯤ 70% ꯌꯦꯡꯉꯕꯅꯤ꯫ ꯌꯦꯡꯉꯕꯅꯤ꯫ ꯌꯦꯡꯉꯕ, ꯌꯦꯁ꯫ ꯑꯗꯨ ꯁꯤꯒꯨꯝꯕ ꯀꯟꯇꯦꯟ ꯁꯦꯝꯕꯁꯦ ꯗꯥꯎꯗꯁꯨ ꯂꯩꯌꯦ꯫ ꯑꯗꯨꯒ ꯄꯥꯛ ꯄꯥꯛ ꯍꯦꯛꯇ ꯊꯣꯛꯂꯛꯀꯅꯤ ꯍꯥꯏꯕꯁꯨ ꯂꯩꯇꯦ꯫ ꯑꯗꯣ ꯑꯩꯅ ꯉꯁꯤ ꯑꯩꯒꯤ ꯗꯦꯁꯕꯣꯔꯗ ꯑꯃ ꯎꯠꯂꯛꯀꯦꯕ ꯃꯌꯥꯝꯗꯨ꯫ ꯃꯌꯥꯝꯁꯨ ꯁꯤꯒꯤ ꯄꯣꯠꯁꯦ ꯀꯔꯤꯝ ꯀꯥꯟꯅꯗꯦ ꯍꯥꯏꯕꯁꯦ꯫ ꯐꯦꯁꯕꯨꯛ ꯃꯣꯅꯤꯇꯥꯏꯖꯦꯁꯟꯁꯤꯅ, ꯃꯣꯅꯤꯇꯥꯏꯖ ꯌꯥꯔꯕꯅꯤ, ꯀꯟꯇꯦꯟ ꯊꯥꯒꯠꯅꯤꯡꯉꯦ꯫ ꯀꯟꯇꯦꯟ ꯊꯥꯒꯠꯅꯤꯡꯉꯕꯅꯤꯅ ꯀꯟꯇꯦꯟꯗꯨ ꯂꯩꯇ꯭ꯔꯦ꯫ ꯂꯩꯇ꯭ꯔꯕꯅꯤꯅ ꯃꯤꯒꯤ, ꯍꯣꯏ, ꯐꯅꯤ ꯚꯤꯗꯤꯑꯣ ꯀꯟꯇꯦꯟ ꯁ꯭ꯀ꯭ꯔꯤꯟꯁꯣꯠ ꯀꯩꯀꯥ ꯂꯧꯔꯒ ꯊꯥꯒꯠꯄꯗꯨꯅ ꯑꯃꯅꯤ꯫ ꯑꯗꯨꯒ ꯀꯅꯥꯒꯨꯝꯕ ꯑꯃꯒꯤ ꯌꯨꯝ, ꯃꯤ ꯑꯃꯒꯤ ꯄ꯭ꯔꯣꯕ꯭ꯂꯦꯝ ꯊꯣꯛꯂꯛꯄ ꯃꯇꯝꯗ ꯚꯤꯗꯤꯑꯣ ꯑꯃ ꯁꯤꯌꯔ ꯇꯧꯔꯅꯤꯀꯣ, ꯀꯟꯇꯦꯟ ꯃꯈꯜꯁꯦ꯫ ꯈꯔ ꯑꯃꯅ ꯁ꯭ꯀ꯭ꯔꯤꯟꯁꯣꯠ ꯂꯧꯔꯅꯤ, ꯑꯗꯨꯒ ꯑꯗꯨ ꯃꯤꯗ ꯁꯨꯃꯥꯏꯅ ꯇꯧꯔꯝꯃꯦ ꯍꯥꯏꯅ ꯊꯥꯒꯠꯂꯅꯤ꯫ ꯑꯃꯅ ꯑꯃꯨꯛ ꯁ꯭ꯀ꯭ꯔꯤꯟꯁꯣꯠ ꯂꯧꯔꯅꯤ, ꯃꯥꯅ ꯁꯨꯃꯥꯏꯅ ꯍꯥꯏꯔꯒ ꯁꯨꯃꯥꯏꯅ ꯊꯥꯒꯠꯂꯦ꯫ ꯀꯟꯇꯦꯟꯁꯦ ꯃꯈꯜ ꯌꯥꯝꯅ ꯂꯩꯔꯤꯕꯀꯣ꯫ ꯑꯩꯅ ꯌꯥꯝ ꯉꯛꯄꯗ, ꯚꯦꯔꯤ ꯔꯤꯁꯦꯟꯠꯂꯤ ꯊꯦꯡꯅꯕꯅꯦ꯫ ꯏꯟꯁꯇꯥꯒ꯭ꯔꯥꯝꯗꯩ ꯐꯣꯇꯣꯁꯦ ꯂꯧꯊꯣꯔꯛꯑꯒ, ꯃꯤꯒꯤ ꯐꯣꯇꯣꯁꯦ, ꯄꯔꯁꯅꯦꯜ ꯐꯣꯇꯣꯁꯦ ꯂꯧꯊꯣꯔꯛꯑꯒ ꯐꯦꯁꯕꯨꯛꯇ ꯑꯗꯨꯗ ꯀꯃꯦꯟꯇꯔꯤ ꯄꯤꯔꯒ ꯑꯃꯨꯛ ꯊꯥꯒꯠꯄ ꯀꯟꯇꯦꯟ ꯀ꯭ꯔꯤꯌꯦꯇꯔ꯫ ꯑꯗꯒꯤ ꯃꯤꯒꯤ ꯑꯩꯈꯣꯏꯒꯤ ꯇꯤꯚꯤ ꯆꯦꯅꯦꯜ ꯃꯈꯩꯒꯤꯁꯦ, ꯑꯩꯈꯣꯏꯒꯤꯗꯤ ꯕ꯭ꯂꯣꯛ ꯁꯨꯡꯊꯥ ꯊꯥꯗꯦꯀꯣ, ꯀꯣꯄꯤꯔꯥꯏꯠ ꯕ꯭ꯂꯣꯛꯁꯦ꯫ ꯍꯣꯏ꯫ ꯑꯩꯅ ꯑꯩꯈꯣꯏ ꯇꯤꯚꯤ ꯆꯦꯅꯦꯜꯒꯤ ꯑꯦꯅꯤ ꯄ꯭ꯔꯗꯛ ꯑꯃ ꯃꯌꯥꯝꯅ ꯌꯦꯡꯕꯁꯦ, ꯑꯩꯒꯤꯗꯤ ꯅꯣ ꯄ꯭ꯔꯣꯕ꯭ꯂꯦꯝꯅꯦꯕ꯫ ꯃꯔꯝꯗꯤ we are not doing for, ꯄꯩꯁꯥꯒꯤꯅ ꯇꯧꯕ ꯅꯠꯇꯦꯕ꯫ ꯑꯗꯨꯅ ꯑꯩꯈꯣꯏꯒꯤ ꯇꯤꯚꯤ ꯆꯦꯅꯦꯜ ꯑꯃ ꯉꯁꯥꯏ ꯍꯥꯏꯕꯗꯣ, ꯑꯩꯈꯣꯏ ꯄꯣꯂꯤꯇꯤꯀꯦꯜ ꯑꯦꯐꯤꯂꯤꯌꯦꯁꯟ ꯂꯩꯕ꯭ꯔꯥꯅ ꯍꯪꯈꯤꯕꯗꯣ꯫ ꯑꯣꯀꯦ, ꯑꯩ ꯑꯗꯨ ꯈꯨꯝꯍꯧꯗ꯭ꯔꯦ꯫ ꯁꯥꯖꯤꯟꯒ ꯑꯩ ꯑꯗꯨ ꯈꯨꯝꯍꯧꯒꯦꯀꯣ꯫ ꯍꯣꯏ꯫ ꯑꯦꯅꯤ ꯑꯩꯈꯣꯏꯒꯤ ꯚꯤꯗꯤꯑꯣꯒꯤ ꯀꯟꯇꯦꯟ ꯑꯃ ꯚꯥꯏꯔꯦꯜ ꯌꯥꯝ ꯆꯠꯂꯦ ꯑꯩꯈꯣꯏꯁꯨ, ꯋꯥꯟ ꯑꯣꯐ the viral ꯈ꯭ꯋꯥꯏ ꯆꯠꯄ ꯃꯦꯗꯤꯌꯥ ꯍꯥꯎꯁꯁꯤꯡꯒꯤ ꯃꯅꯨꯡꯗ ꯑꯃꯅꯤ ꯍꯧꯖꯤꯛꯀꯤ ꯑꯣꯏꯅꯗꯤ ꯑꯩꯈꯣꯏꯒꯤ꯫ ꯑꯗꯣ ꯚꯥꯏꯔꯦꯜ ꯆꯠꯈꯤꯕ ꯃꯈꯩꯁꯤꯗ ꯑꯩꯈꯣꯏ ꯁ꯭ꯇꯥꯐꯁꯤꯡ ꯂꯩꯔꯤꯅꯤ, ꯑꯗꯨ ꯃꯌꯥꯝꯅ ꯑꯩꯉꯣꯟꯗ ꯍꯪꯉꯤ, ꯑꯁꯨꯃꯥꯏꯅ ꯑꯩꯈꯣꯏꯒꯤꯁꯦ ꯃꯣꯏꯗꯗꯤ ꯃꯤ ꯂꯥꯈ 5 ꯌꯦꯡꯈ꯭ꯔꯦ, ꯑꯩꯈꯣꯏꯗꯅ 40,000, 50,000ꯗꯪ ꯌꯦꯡꯉꯦ, ꯑꯗꯣ ꯃꯣꯏꯁꯦ ꯕ꯭ꯂꯣꯛ ꯇꯧꯁꯤ, ꯀꯣꯄꯤꯔꯥꯏꯠ ꯊꯥꯁꯦ, ꯑꯩ ꯁꯨꯡꯌꯥ ꯌꯥꯗꯦ꯫ ꯑꯗ ꯑꯩꯈꯣꯏꯒꯤ ꯄ꯭ꯔꯣꯒ꯭ꯔꯥꯝꯗꯣ ꯃꯤꯅ ꯌꯦꯡꯈꯤꯕꯗꯣ, that's our success. ꯑꯗꯨꯒ ꯑꯦꯛꯁꯀ꯭ꯂꯨꯁꯤꯚꯂꯤ ꯐꯣꯔ ꯃꯣꯅꯤꯇꯔꯤ ꯒꯦꯟ ꯈꯛꯀꯤꯗꯃꯛꯇ ꯇꯧꯔꯛꯑꯕ, ꯑꯩ ꯄꯩꯁꯥ ꯈꯔ ꯐꯪꯅꯕꯒꯤꯗꯃꯛꯇꯅꯦꯅ ꯇꯧꯔꯛꯑꯀꯥꯟꯗꯅꯦꯕ ꯑꯩꯈꯣꯏ ꯍꯧꯖꯤꯛ ꯃꯤ ꯈꯔꯅ, ꯑꯩꯈꯣꯏ ꯅꯍꯥ ꯈꯔꯅ ꯄꯨꯜꯂꯒ ꯇꯧꯕ ꯃꯦꯗꯤꯌꯥ ꯍꯥꯎꯁ ꯑꯃꯈꯛꯅꯤ꯫ ꯁꯤꯒꯤ ꯃꯦꯗꯤꯌꯥ ꯍꯥꯎꯁꯁꯤꯗ ꯃꯌꯥꯝ ꯄꯨꯝꯅꯃꯛꯀꯤ ꯑꯥꯔꯅꯤꯡꯁꯦ ꯁꯤ ꯄꯨꯂꯞ ꯊꯥꯗꯔꯤꯅꯦ꯫ ꯇꯤꯚꯤꯗꯒꯤ ꯑꯩꯈꯣꯏꯅ ꯄꯩꯁꯥ ꯂꯥꯛꯅꯕ ꯍꯣꯠꯅꯔꯒꯗꯤ, ꯑꯗꯣ ꯑꯩꯈꯣꯏ ꯁꯅꯥꯎꯗ ꯁꯪꯒꯣꯝ ꯁꯨꯝꯕꯗꯣ, ꯑꯗꯨꯒ ꯆꯞ ꯃꯥꯟꯅꯗꯣꯏꯅꯦꯕ꯫ ꯁꯟ ꯂꯥꯕꯗ ꯁꯪꯒꯣꯝ ꯁꯨꯝꯕꯒ ꯀꯩ ꯎꯄꯥꯏ ꯂꯩꯇꯦ꯫ ꯅꯣꯏꯅ ꯈꯪꯉꯤꯗꯣ, ꯅꯣꯏꯅ ꯑꯩꯈꯣꯏꯗꯤ ꯍꯦꯟꯅ ꯄꯩꯁꯥ ꯇꯥꯜꯂꯤ꯫ ꯅꯣꯏ ꯏꯟꯐ꯭ꯂꯨꯌꯦꯟꯁꯔ ꯑꯣꯏꯅ ꯂꯩꯔꯤꯕ ꯁꯕꯁꯀ꯭ꯔꯥꯏꯕꯔꯁꯨ ꯅꯣꯏꯅ ꯍꯦꯜꯂꯝꯒꯅꯤ, ꯑꯗꯨꯒ ꯄꯩꯁꯥꯁꯨ ꯅꯣꯏꯅ ꯍꯦꯟꯅ ꯇꯥꯜꯂꯝꯒꯅꯤ꯫ ꯑꯣꯜ ꯇꯤꯚꯤ ꯆꯦꯅꯦꯜ ꯃꯌꯥꯝꯁꯤꯗ ꯑꯩꯈꯣꯏꯒꯤ ꯌꯨꯇ꯭ꯌꯨꯕꯇꯩ ꯂꯥꯛꯏꯕ ꯄꯩꯁꯥꯁꯦ ꯑꯩꯈꯣꯏꯁꯨ ꯂꯥꯛꯑꯦꯕ ꯈꯔ ꯀꯣ꯫ ꯑꯗꯨ ꯅꯠꯇꯅ ꯃꯅꯤꯄꯨꯔꯗ ꯑꯩꯈꯣꯏꯗ ꯃꯥꯔꯀꯦꯠꯁꯤ ꯑꯗꯨꯛꯀꯤ ꯃꯇꯤꯛ ꯄꯤꯛꯏ, ꯁꯔꯚꯥꯏꯚ ꯇꯧꯅꯕ ꯍꯣꯠꯅꯕꯗ ꯌꯥꯝ ꯋꯥꯏ꯫ ꯁꯤꯗꯤ ꯄꯥꯝꯖꯕꯒꯤ ꯑꯗꯨ ꯁꯔꯚꯥꯏꯚ ꯇꯧꯕꯩ ꯃꯇꯥꯡꯁꯦ, ꯌꯦꯁ, ꯑꯩꯒꯤ ꯄꯣꯏꯟ ꯑꯃ ꯑꯦꯗ ꯇꯧ ꯍꯥꯏꯖꯔꯒꯗꯤꯀꯣ, ꯑꯦꯕ꯭ꯔꯤ ꯗꯤꯁꯀꯁꯟ ꯑꯋꯥꯔꯁꯤꯗ ꯂꯩꯔꯤꯕ, ꯑꯦꯕ꯭ꯔꯤ ꯅ꯭ꯌꯨꯁ ꯆꯦꯅꯦꯜꯒꯤꯗ ꯂꯩꯔꯤꯕ ꯃꯍꯥꯛꯀꯤ ꯀꯦꯃꯦꯔꯥ ꯑꯦꯡꯒꯜ ꯑꯃꯗꯤ ꯃꯍꯥꯛꯀꯤ ꯐ꯭ꯔꯦꯃꯤꯡꯁꯦ ꯆꯞ ꯃꯥꯟꯅꯩꯌꯦꯕ꯫ ꯑꯗꯨꯅ ꯌꯨꯅꯤꯛꯅꯦꯁ ꯂꯩꯇ꯭ꯔꯒꯗꯤ ꯀꯅꯥꯝꯇꯅ ꯀ꯭ꯂꯤꯛ ꯇꯧꯅꯤꯡꯗꯦꯕ꯫ ꯃꯗꯨꯃꯛꯅ ꯁꯝꯅ ꯍꯥꯏꯔꯕꯗ ꯃꯄꯥꯟ ꯂꯝꯒꯤ ꯅ꯭ꯌꯨꯁ ꯆꯦꯅꯦꯜꯗ ꯀꯃꯥꯏꯅ ꯀꯦꯃꯦꯔꯥ ꯁꯦꯠꯑꯞ ꯇꯧꯏ, ꯀꯔꯝ ꯍꯥꯏꯅ ꯀꯦꯃꯦꯔꯥ ꯊꯝꯃꯤ, ꯀꯔꯝ ꯍꯥꯏꯅ, ꯍꯥꯏꯗꯤ ꯑꯩꯈꯣꯏ ꯑꯣꯄꯟ ꯑꯦꯔꯤꯌꯥꯗꯒ ꯇꯧꯕ, ꯑꯗꯨꯒ ꯁꯝꯅ ꯍꯥꯏꯔꯕꯗ ꯃꯤ ꯆꯠꯂ ꯆꯠꯂꯒ ꯇꯧꯕ, ꯄꯨꯟꯅ ꯍꯦꯛ ꯂꯦꯞꯄ ꯇꯧꯕ, ꯑꯩꯈꯣꯏꯒꯤ ꯔꯥꯎꯟ ꯇꯦꯕꯜ ꯗꯤꯁꯀꯁꯟꯒ ꯇꯧꯕ, ꯌꯦꯁ, ꯃꯈꯟ ꯃꯈꯟꯒꯤ ꯄꯣꯠꯁꯦ ꯊꯣꯝꯃꯒ ꯑꯣꯗꯤꯌꯟꯁꯁꯦ ꯀꯃꯥꯏꯅ ꯐꯥꯒꯅꯤꯅ ꯇꯧꯒꯗꯕꯗꯣ ꯀꯅꯥꯝꯇ ꯉꯁꯤꯐꯥꯎ ꯇꯧꯗꯦꯕ꯫ ꯊꯤꯗꯣꯛꯅꯗꯦꯕꯀꯣ꯫ ꯃꯗꯨꯃ ꯑꯩꯒꯤ ꯁꯥꯏꯠꯇꯒꯤ ꯑꯦꯗ ꯇꯧꯅꯤꯡꯉꯦ꯫ ꯑꯗꯨꯒ ꯉꯁꯥꯏꯒꯤ ꯑꯩꯅ ꯍꯥꯏꯖꯈꯤꯕ ꯄꯣꯏꯟꯠꯇꯣ, ꯑꯁꯤ ꯀꯦꯃꯦꯔꯥꯁꯦ ꯑꯩ ꯀꯩꯅꯣꯗ ꯑꯝꯇꯪ ꯖꯨꯝ ꯇꯧꯕꯤꯌꯣꯕꯀꯣ꯫ ꯑꯁꯤ ꯐꯣꯀꯁ ꯇꯥꯕ꯭ꯔꯥ? ꯇꯥꯗꯦ? ꯅꯠꯇꯦ, ꯅꯠꯇꯦ, ꯁꯤꯒꯤ ꯀꯩꯅꯣꯁꯤꯗ ꯇꯥꯔꯣꯏꯌꯦ? ꯑꯣ, ꯑꯩ ꯍꯥꯏꯐꯦꯠꯇꯪ ꯎꯠꯆꯔꯛꯀꯦꯀꯣ, ꯀꯦꯃꯦꯔꯥꯗꯨꯗ ꯀꯨꯝꯊꯔꯒ꯫ ꯁꯤꯗ꯫ ꯌꯥꯕ? ꯌꯥꯔꯕ? ꯁꯤ ꯌꯥꯔꯕ? ꯁꯤꯁꯦ ꯑꯩꯒꯤ ꯚꯤꯗꯤꯑꯣ ꯑꯃ ꯀꯟꯇꯦꯟ, 2 ꯃꯤꯂꯤꯌꯟ ꯌꯧꯕꯒꯤ ꯀꯟꯇꯦꯟꯅꯦꯕ ꯁꯤꯁꯦ꯫ ꯑꯣꯗꯤꯌꯦꯟꯁꯁꯦ ꯌꯥꯝ ꯊꯤꯅ ꯋꯥꯡꯉꯦꯕ꯫ ꯑꯗꯣ ꯑꯩꯒꯤ ꯑꯔꯅꯤꯡꯗꯤ ꯑꯣꯟꯂꯤ $6ꯅꯦꯕ꯫ ꯑꯗꯣ ꯁꯤ ꯑꯩ ꯉꯁꯥꯏ ꯍꯥꯏꯖꯈꯤꯕꯗꯣ, ꯁꯤꯒꯤ 2 ꯃꯤꯂꯤꯌꯟ ꯌꯧꯕ ꯀꯟꯇꯦꯟꯁꯤꯗ $6 ꯈꯛꯇꯅꯦꯕ꯫ $6 ꯈꯛꯇꯅꯦꯕ꯫ So that comes around only ꯂꯨꯄꯥ 1000ꯃꯨꯛꯇꯅꯦꯕ꯫ ꯅꯠꯇꯦ, ꯂꯨꯄꯥ 450ꯃꯨꯛꯇꯪ ꯑꯣꯏꯒꯨꯝ ꯇꯧꯕꯅꯦ꯫ 6 9 ꯅꯠꯇꯦ, ꯍꯣꯏ, 500, 600꯫ $12 ꯅꯠꯇ꯭ꯔꯣ? $6꯫ $6 ꯍꯥꯏꯕ꯫ $6 ꯑꯣꯏꯔꯗꯤ ꯂꯨꯄꯥ 600ꯀꯨꯝꯕ ꯍꯥꯏꯇꯥꯔꯦ꯫ 600ꯀꯨꯝꯕꯅꯦꯕ꯫ 600ꯀꯨꯝꯕꯇꯅꯦ꯫ 2 ꯃꯤꯂꯤꯌꯟꯅꯦꯕ ꯑꯩꯅ ꯐꯪꯉꯤꯁꯦ꯫ ꯑꯣꯀꯦ꯫ ꯑꯗꯣ ꯂꯨꯄꯥ 600, 2 ꯃꯤꯂꯤꯌꯟ ꯌꯧꯕꯗꯤ ꯌꯥꯝ ꯋꯥꯔꯅꯦꯕ꯫ ꯑꯗꯨ ꯐꯥꯎꯗꯁꯨ ꯂꯨꯄꯥ 600 ꯈꯛꯇꯅꯦꯕ ꯐꯪꯉꯤꯁꯦ꯫ ꯐꯪꯉꯤꯁꯦ꯫ ꯑꯗꯨꯒꯤꯗꯃꯛꯇ ꯌꯥꯝ ꯀꯟꯅ ꯕꯥꯔꯕꯦꯜ ꯗꯥꯏꯔꯤꯌꯥ ꯃꯌꯥꯝꯗꯣ ꯃꯌꯥꯝ ꯇꯧꯕꯤꯔꯅꯨ ꯍꯥꯏꯕ꯫ ꯇꯧꯕꯤꯔꯅꯣꯕ꯫ ꯑꯣꯀꯦ꯫ ꯍꯥꯏꯗꯤ ꯁꯦꯝꯒꯦ ꯍꯥꯏꯔꯒꯗꯤ ꯊꯥꯡꯉꯩ ꯁꯦꯡꯅ ꯔꯤꯁꯔꯁ ꯇꯧꯕꯤꯔꯣ, ꯀꯟꯇꯦꯟꯇꯨꯃ ꯆꯠꯅꯕ ꯃꯑꯣꯡꯗ ꯅꯩꯅꯕꯤꯔꯣ꯫ ꯑꯩꯅ ꯉꯥꯡꯗꯣꯏ ꯋꯥꯁꯤꯅ ꯁꯣꯁꯥꯏꯇꯤꯗ ꯀꯌꯥꯃꯨꯛ ꯑꯦꯐꯦꯛ ꯇꯧꯋꯦ ꯍꯥꯏꯕꯗꯨꯃ ꯈꯟꯕꯤꯔꯣ, ꯅꯩꯅꯕꯤꯔꯣ꯫ ꯋꯥꯁꯦ ꯄꯉꯥꯡ ꯉꯥꯡꯕ ꯌꯥꯗꯦꯕ, ꯍꯧꯖꯤꯛꯇꯤ ꯋꯥ ꯉꯥꯡꯕꯁꯦ ꯌꯥꯝ ꯂꯨꯕ ꯃꯇꯝꯅꯦꯕ꯫ ꯑꯦꯛꯖꯦꯛꯠꯂꯤ꯫ ꯅꯣꯡꯉꯥꯜꯂꯒ ꯍꯦꯛꯇ ꯀꯧꯈꯠꯂꯛꯀꯗꯣꯏꯅꯤ꯫ ꯌꯥꯝ ꯌꯥꯝ ꯅꯨꯡꯉꯥꯏꯖꯩ ꯁꯆꯤꯟꯒ, ꯌꯥꯝ ꯐꯖꯅ ꯄꯥꯎꯈꯨꯝ ꯄꯤꯕꯤ꯫ ꯑꯩ